ꯁꯤꯗ ꯑꯦꯁꯦꯝꯕ꯭ꯂꯤꯗ ꯐꯝꯃꯒ ꯀꯦꯕꯤꯅꯦꯠ ꯄꯥꯁ ꯇꯧꯈ꯭ꯔꯕ 29 ꯐꯦꯕ꯭ꯔꯨꯋꯥꯔꯤ 2024ꯁꯦ, ꯃꯁꯤꯕꯨ ꯀꯔꯝ ꯍꯥꯏꯅ ꯇꯧꯗꯅ ꯑꯁꯨꯛ ꯌꯥꯝꯅ ꯃꯤꯔꯥꯏꯕꯤꯔꯝꯃꯒ, ꯑꯩꯈꯣꯏꯒꯤ ꯁ꯭ꯇꯦꯠ ꯑꯃꯒꯤ, ꯀꯩꯅꯣ, ꯀꯦꯕꯤꯅꯦꯠꯇꯒ ꯄꯥꯁ ꯇꯧꯈꯤꯕ ꯄꯣꯠꯁꯦ ꯅꯋꯥ ꯂꯧꯗꯦ ꯏꯟꯗꯤꯌꯥ ꯒꯣꯔꯃꯦꯟꯅꯀꯣ꯫ ꯅꯣꯏ ꯇꯧꯗꯣ ꯅꯋꯥ ꯂꯧꯗꯦ ꯍꯥꯏꯔꯤꯕ꯭ꯔꯥ? ꯅꯠꯇ꯭ꯔꯒꯅ ꯃꯣꯏꯅ ꯑꯗꯨꯃꯗꯤ ꯇꯧꯈ꯭ꯔꯦ, ꯑꯗꯨꯗꯤ ꯑꯩꯈꯣꯏꯅ ꯀꯔꯤ ꯇꯧꯁꯤꯒꯦ ꯀꯥꯏꯅ ꯈꯟꯊꯕꯤꯗꯕ, ꯑꯩꯈꯣꯏꯅ ꯎꯖꯔꯤꯁꯤꯕꯨ ꯍꯥꯏꯖꯔꯤꯕ꯫ ꯑꯗꯨ ꯑꯣꯏꯔꯒꯗꯤ ꯑꯩꯈꯣꯏ ꯂꯩꯕꯥꯛꯁꯤꯗ ꯂꯩꯔꯤꯕ ꯑꯩꯈꯣꯏ ꯃꯤꯍꯨꯠ ꯊꯥꯈꯤꯕꯁꯤꯡꯁꯤꯗꯤ, ꯑꯩꯅꯁꯨ ꯉꯥꯏꯗꯅ ꯍꯥꯏꯖꯔꯦ, ꯃꯣꯏꯁꯤꯗꯤ ꯆꯍꯤ 5ꯒꯤ ꯑꯔꯥꯡꯕ ꯑꯣꯏꯅ ꯊꯥꯕꯅꯤ꯫ ꯑꯗꯣ ꯃꯊꯧ ꯇꯧꯗ꯭ꯔꯦ꯫ ꯃꯣꯏ ꯊꯥꯔꯤꯕꯁꯦ ꯃꯊꯧ ꯇꯧꯗ꯭ꯔꯦꯕ꯫ ꯃꯊꯧ ꯇꯧꯗ꯭ꯔꯕꯅꯤꯅ ꯉꯁꯤ ꯑꯩꯈꯣꯏ ꯂꯩꯕꯥꯛꯁꯤꯒꯤ ꯃꯄꯨꯗꯤ ꯃꯤꯌꯥꯝꯅꯤꯅ, ꯃꯤꯌꯥꯝꯁꯤꯅ ꯂꯩꯕꯥꯛ ꯀꯥꯏꯕꯗꯤ ꯌꯥꯔꯣꯏ ꯍꯥꯏꯅ ꯈꯣꯜꯂꯥꯎꯁꯤ ꯂꯥꯎꯔꯛꯄꯅꯤ꯫ ꯑꯗꯨ ꯚꯥꯔꯠ ꯁꯔꯀꯥꯔꯅ ꯑꯃꯨꯛ 100ꯗ 200 ꯒ꯭ꯔꯥꯎꯟ ꯔꯨꯜ ꯊꯨꯒꯥꯏꯔꯕ ꯀꯨꯀꯤꯒꯤ ꯏꯁꯨ ꯑꯁꯦ ꯑꯃꯨꯛꯁꯨ ꯍꯟꯖꯜꯂꯒ ꯑꯩꯈꯣꯏꯒꯤ ꯁ꯭ꯇꯦꯠꯀꯤ ꯑꯣꯏꯕ ꯀꯦꯕꯤꯅꯦꯠ ꯄꯥꯁ ꯇꯧꯈꯤꯕ 29 ꯐꯦꯕ꯭ꯔꯨꯋꯥꯔꯤ 2024ꯗꯨꯕꯨ ꯃꯤꯔꯥꯏꯔꯒ ꯀꯩꯁꯨ ꯅꯠꯇꯦꯅ ꯏꯟꯊꯣꯛꯑꯒ ꯃꯤꯌꯥꯝꯅ ꯈꯟꯊꯕꯤꯒꯗꯕꯁꯦ, ꯑꯩꯈꯣꯏ ꯄꯨꯝꯅꯃꯛ ꯈꯟꯊꯃꯤꯟꯅꯒꯗꯕ ꯍꯥꯏꯖꯕꯅꯤꯀꯣ꯫ ꯃꯁꯤꯕꯨ ꯃꯤꯔꯥꯏꯔꯒ, ꯃꯁꯤꯕꯨ ꯏꯟꯊꯣꯛꯑꯦ ꯍꯥꯏꯔꯒ ꯑꯩꯈꯣꯏ ꯃꯣꯏꯅ ꯇꯧꯅꯤꯡꯕ ꯇꯧꯒꯅꯤ ꯍꯥꯏꯗꯅ ꯍꯧꯖꯤꯛ ꯏꯁꯨ ꯑꯁꯦ ꯁꯥꯡꯗꯣꯛꯈꯤꯕꯁꯤꯗꯤ ꯃꯤꯌꯥꯝ ꯇꯨꯃꯤꯟꯅ ꯂꯩꯐꯝ ꯊꯣꯛꯇꯦ꯫ ꯑꯩꯈꯣꯏ ꯃꯌꯥꯝ ꯀꯔꯤ ꯇꯧꯁꯤꯒꯦꯗꯣ ꯈꯟꯅꯔꯒ ꯚꯥꯔꯠ ꯁꯔꯀꯥꯔꯅ ꯉꯁꯤ ꯀꯨꯀꯤꯁꯤꯡꯅ ꯃꯈꯧ ꯄꯣꯡꯅ ꯄꯣꯡꯅ ꯂꯥꯎꯔꯤꯕ, ꯐꯦꯁꯕꯨꯛꯇ ꯀꯌꯥ ꯀꯌꯥ ꯊꯥꯒꯠꯂꯛꯇꯅ ꯑꯩꯈꯣꯏꯕꯨ ꯃꯥꯏꯟ ꯑꯁꯦ ꯑꯁꯨꯛꯀꯤ ꯃꯇꯤꯛ ꯅꯨꯡꯉꯥꯏꯍꯟꯗ꯭ꯔꯕ, ꯊꯃꯣꯏ ꯁꯣꯛꯑꯕ ꯄꯣꯠ ꯑꯁꯦ ꯑꯩꯈꯣꯏ ꯀꯔꯤ ꯇꯧꯁꯤꯒꯦ ꯍꯥꯏꯕꯗꯣ ꯑꯃꯨꯛꯇꯪ ꯄ꯭ꯔꯖꯥ ꯃꯤꯌꯥꯝꯅ ꯑꯃꯨꯛꯇꯪ ꯇꯥꯟꯅꯕꯤꯔꯒ, CSOꯁꯤꯡ, ꯌꯥꯝ ꯃꯔꯨ ꯑꯣꯏꯅ ꯑꯦꯗꯚꯣꯀꯦꯠꯁꯤꯡ, ꯑꯃꯨꯛꯇꯪ ꯂꯩꯕꯥꯛꯁꯤꯒꯤ ꯇꯥꯟꯅꯕꯤꯔꯒ ꯃꯁꯤ ꯃꯥꯏꯀꯩ ꯑꯃꯗ, ꯑꯆꯨꯝꯕ ꯃꯥꯏꯀꯩ, ꯑꯐꯕ ꯃꯥꯏꯀꯩꯗ ꯄꯨꯕꯤꯅꯕ ꯍꯣꯠꯅꯕꯤꯌꯨ꯫ ꯑꯗꯨꯒ ꯑꯩꯈꯣꯏꯁꯨ ꯃꯇꯦꯡ ꯄꯥꯡꯖꯒꯦ꯫ ꯑꯗꯨꯒ ꯂꯣꯏꯅ ꯂꯣꯏꯅꯅ ꯉꯁꯤꯒꯤ ꯃꯤꯍꯨꯠꯁꯤꯡ, ꯅꯈꯣꯏꯅ ꯐꯝ ꯄꯥꯝꯕ ꯅꯣꯏ ꯅꯣꯏꯒꯤ ꯆꯧꯀ꯭ꯔꯤ ꯑꯗꯨꯗꯃꯛ ꯃꯤꯇꯥꯔꯒ ꯂꯩꯕ, ꯍꯟꯗꯛ PM ꯃꯣꯗꯤꯅ ꯂꯥꯛꯀꯗꯣꯏꯁꯤꯕꯨ ꯚꯣꯠ ꯈꯣꯝꯕ ꯂꯥꯛꯏꯕ꯭ꯔꯥ? ꯅꯠꯇ꯭ꯔꯒꯅ ꯑꯩꯈꯣꯏꯒꯤ ꯂꯩꯕꯥꯛꯁꯤꯒꯤ ꯇꯧꯔꯤꯕ ꯃꯌꯥꯝꯁꯤ ꯂꯣꯏꯁꯤꯟꯕ, ꯋꯥꯔꯣꯏꯁꯤꯟ ꯄꯨꯕꯤꯔꯛꯄ ꯂꯥꯛꯏꯕ꯭ꯔꯥ? ꯑꯗꯨꯒꯨꯝꯕ ꯄꯣꯠ ꯑꯗꯨ ꯍꯧꯖꯤꯛꯇꯒꯤ ꯅꯨꯃꯤꯠ ꯈꯔꯅꯤ ꯂꯩꯔꯤꯉꯩꯗ ꯅꯈꯣꯏ ꯄꯨꯟꯅ ꯄꯨꯟꯅ ꯃꯤꯇꯤꯡ ꯇꯧꯗꯅ ꯂꯩꯕꯥꯛꯁꯤ ꯑꯃꯨꯛꯇꯪ ꯀꯟꯅꯅꯕꯁꯤ ꯅꯣꯏꯗ ꯃꯤꯍꯨꯠ ꯑꯣꯏꯅ ꯑꯩꯈꯣꯏꯅ ꯁꯤꯟꯅꯖꯔꯤꯕꯅꯤꯅ ꯃꯗꯨꯒꯤ ꯇꯥꯡꯀꯛ ꯑꯗꯨ ꯂꯧꯕꯤꯌꯨ꯫ ꯑꯗꯨ ꯅꯠꯇꯗꯅ ꯅꯣꯏꯅ ꯅꯣꯏꯒꯤ ꯐꯝ ꯄꯥꯝꯕꯒꯤ, ꯅꯣꯏꯒꯤ ꯆꯧꯀ꯭ꯔꯤꯗꯨ ꯑꯩꯈꯣꯏ ꯀꯔꯝ ꯀꯥꯟꯗ ꯑꯩꯈꯣꯏ ꯒꯣꯔꯃꯦꯟ ꯑꯃ ꯁꯦꯝꯒꯗꯒꯦ, ꯃꯗꯩ ꯀꯅꯥꯅ ꯆꯤꯐ ꯃꯤꯅꯤꯁꯇꯔ ꯑꯣꯏꯒꯗꯒꯦ, ꯀꯅꯥꯅ ꯀꯦꯕꯤꯅꯦꯠ ꯃꯤꯅꯤꯁꯇꯔ ꯑꯣꯏꯒꯗꯒꯦ, ꯃꯗꯨꯗꯒꯤ ꯑꯩ ꯄꯩꯁꯥ ꯆꯥꯕꯒꯤ ꯀꯣ, ꯏꯁꯦꯡ ꯁꯦꯡꯅ ꯍꯥꯏꯔꯒ MLA ꯂꯦꯞꯄꯁꯤ ꯑꯩꯈꯣꯏꯒꯤ ꯂꯥꯏꯔꯤꯛ ꯂꯥꯏꯁꯨ ꯃꯇꯤꯛ ꯆꯥꯅ ꯐꯖꯅ ꯍꯩꯕ, ꯍꯤꯁꯇ꯭ꯔꯤꯒ ꯂꯧꯗꯅ ꯀꯩꯗꯧꯗꯅ, ꯏꯖꯨꯀꯦꯁꯟ, ꯄꯣꯂꯤꯇꯤꯛꯁꯤꯌꯥꯟ ꯑꯣꯏꯕꯒꯤ ꯃꯇꯤꯛ ꯆꯥꯔꯕ ꯁꯕꯖꯦꯛ ꯃꯌꯥꯝꯁꯦ ꯂꯧꯗꯅ ꯇꯧꯔꯦꯔꯒ ꯈꯪꯉꯦ, ꯍꯩꯔꯦ, ꯏꯃꯥ ꯂꯩꯕꯥꯛꯀꯤꯗꯃꯛꯇ ꯊꯣꯛꯆꯔꯒꯦꯒ ꯍꯥꯏꯕ ꯅꯠꯇꯕ, ꯊꯤꯀꯥ ꯈꯔ ꯇꯧ, ꯒꯟꯖꯥ ꯈꯔ ꯂꯂꯣꯟ, ꯅꯝꯕꯔ 4 ꯈꯔ ꯂꯂꯣꯟ ꯇꯧꯔꯒ ꯅꯣꯏ ꯃꯌꯥꯝꯅ ꯚꯣꯠ ꯂꯦꯞꯀꯅꯤ, ꯄꯩꯁꯥ ꯄꯥꯏꯔꯦ꯫ ꯄ꯭ꯔꯖꯥ ꯃꯌꯥꯝꯗꯤ ꯀꯩꯁꯨ ꯅꯠꯇꯦ, ꯕꯖꯥꯔꯗ ꯀꯣꯕꯤ ꯍꯪꯒꯥꯝ ꯂꯩꯕꯗꯧ ꯂꯩꯅꯤ, ꯑꯗꯨꯒ ꯑꯩꯈꯣꯏ ꯚꯣꯠ ꯀꯥꯅꯤ, MLA ꯑꯣꯏꯅꯤ, ꯄꯩꯁꯥ ꯆꯥꯔꯨꯅꯤ꯫ ꯀꯣ, ꯂꯥꯏꯔꯕꯒꯤ ꯊꯥꯗꯔꯛꯄ ꯁꯦꯟꯊꯪ ꯈꯨꯗꯤꯡꯃꯛ ꯅꯣꯏꯅ ꯂꯣꯏ ꯆꯥꯊꯣꯛꯀꯅꯤ꯫ ꯑꯩꯈꯣꯏꯒꯤ ꯇꯤꯂꯥꯏꯈꯣꯝꯕꯤꯅ ꯊꯝꯅꯥ ꯆꯥꯕ ꯑꯃꯈꯛ ꯂꯩꯗꯥꯏ, ꯄꯥꯎꯔꯧ ꯑꯃ꯫ ꯑꯗꯨꯃꯥꯏꯅ ꯄꯦꯔꯦꯛ, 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 ꯄꯦꯔꯦꯛ ꯆꯥꯔꯦꯔꯒ, ꯃꯗꯒꯤꯗꯤ ꯊꯕꯛ ꯑꯉꯥꯡꯁꯤꯡ ꯀꯔꯃꯆꯥꯔꯤ ꯍꯧꯖꯤꯛ ꯐꯪꯗꯕꯁꯦ ꯑꯩꯅ ꯀꯩꯅꯣꯗ ꯍꯪꯖꯕꯗ, ꯑꯦꯛꯆꯦꯟꯖꯗ ꯍꯪꯖꯕꯗ, ꯂꯥꯈ 12, 13ꯃꯨꯛ ꯊꯕꯛ ꯐꯪꯗꯕꯒꯤ ꯂꯩꯌꯦꯌꯦ꯫ ꯑꯗ ꯑꯦꯛꯆꯦꯟꯖꯗ ꯆꯦ ꯊꯥꯔꯤꯕꯗꯨꯗꯤ ꯈꯔꯗꯅꯤ, ꯍꯦꯟꯅ ꯂꯩꯔꯝꯒꯅꯤ꯫ ꯐꯪꯉꯔꯣꯏ ꯈꯪꯗꯅ ꯊꯥꯖꯗ꯭ꯔꯦꯕ ꯑꯉꯥꯡ ꯃꯌꯥꯝꯁꯦ꯫ ꯃꯁꯦ ꯃꯅꯤꯄꯨꯔꯒꯤ ꯑꯉꯥꯡ ꯏꯟꯈꯠꯂꯛꯏꯕ ꯄꯨꯝꯅꯃꯛꯁꯨ ꯅꯣꯏꯅ ꯃꯥꯡꯍꯜꯂꯦ꯫ ꯄꯩꯁꯥ ꯄꯥꯏꯕ, ꯂꯥꯏꯔꯤꯛ ꯍꯩꯇꯕ, ꯑꯗꯨꯒ ꯃꯃꯥ ꯃꯄꯥ ꯄꯩꯁꯥ ꯄꯥꯏꯕꯅ ꯊꯕꯛꯁꯦ ꯂꯩꯔꯦ꯫ ꯑꯗꯩ ꯍꯧꯖꯤꯛ ꯑꯩꯈꯣꯏꯅ ꯇꯥꯖꯕꯗꯅꯦ, BJP ꯁꯔꯀꯥꯔ ꯄꯥꯜꯂꯤꯕ ꯅꯣꯏꯗꯅꯤ ꯑꯩꯈꯣꯏꯅ ꯍꯥꯏꯖꯔꯤꯁꯦ꯫ ꯑꯃꯨꯛꯇꯪ ꯄꯨꯛꯅꯤꯡ ꯆꯤꯡꯁꯤꯟꯕꯤꯌꯨ꯫ ꯃꯤ ꯑꯃꯗꯒꯤ ꯂꯥꯈ 70 ꯂꯧꯕ, 50 ꯂꯧꯕ, 60 ꯂꯧꯕ, 30 ꯂꯧꯕ, 20 ꯂꯧꯕ ꯃꯌꯥꯝꯁꯦ ꯑꯩꯒꯤ ꯅꯥꯀꯣꯡꯗ ꯂꯣꯏꯅ ꯂꯥꯛꯑꯦ꯫ ꯑꯩꯒꯤꯗꯤ ꯑꯗꯨ ꯂꯧꯈꯤ, ꯑꯩꯒꯤꯗꯤ ꯑꯗꯥ ꯂꯧꯈꯤ ꯍꯥꯏꯗꯅ꯫ ꯁꯤꯕꯨ ꯀꯔꯝꯍꯥꯏꯅ ꯇꯧꯗꯣꯏꯅꯣ? ꯅꯠꯇꯦ, ꯊꯕꯛꯁꯤꯕꯨ ꯅꯣꯏꯅ ꯕꯖꯥꯔ ꯁꯥꯃꯨ ꯃꯈꯣꯡꯗꯨꯗ ꯐꯝꯃꯒ ꯅꯣꯏ ꯌꯣꯜꯂꯤꯁꯤꯕꯨ ꯀꯔꯤꯒꯤꯅꯣ ꯃꯤ? ꯃꯅꯤꯄꯨꯔ ꯄ꯭ꯔꯖꯥꯁꯤ ꯂꯩꯈꯥ ꯇꯥꯔꯦ ꯍꯥꯏꯕ꯫ ꯇꯨꯡꯒꯤ ꯃꯤꯔꯣꯜ ꯑꯉꯥꯡꯁꯤꯡꯁꯤꯅ ꯑꯁꯨꯛ ꯌꯥꯝꯅ ꯑꯋꯥꯕ ꯐꯤꯕꯝ ꯑꯃꯗ ꯊꯝꯃꯝꯕꯁꯤꯕꯨ ꯅꯣꯏꯒꯤ ꯅꯆꯥ ꯅꯁꯨꯅꯦꯅ ꯈꯟꯕ ꯉꯝꯗꯕ꯭ꯔꯥ ꯍꯥꯏꯕ? ꯑꯩꯈꯣꯏ ꯏꯆꯥ ꯃꯌꯥꯝꯁꯦ, ꯑꯩꯈꯣꯏ ꯃꯅꯤꯄꯨꯔ ꯍꯥꯏꯕ ꯏꯃꯥ ꯂꯩꯕꯥꯛꯁꯤꯗ ꯂꯩꯔꯤꯕ ꯏꯆꯥ ꯃꯌꯥꯝꯁꯦ ꯑꯩꯈꯣꯏ ꯀꯔꯝ ꯍꯥꯏꯅ ꯊꯝꯕꯤꯔꯝꯒꯗꯒꯦ ꯍꯥꯏꯕꯁꯤꯕꯨ ꯅꯣꯏꯒꯤ ꯋꯥꯈꯜꯗꯨꯗ, ꯄꯨꯛꯅꯤꯡꯗꯨꯗ ꯆꯤꯡꯁꯤꯟꯕ ꯉꯝꯗꯕ꯭ꯔꯥ ꯍꯥꯏꯕ? ꯍꯧꯖꯤꯛ ꯏꯆꯥ ꯃꯌꯥꯝꯁꯦ ꯀꯛꯉꯥꯎꯅꯔꯦ꯫ ꯀꯔꯤ ꯇꯧꯗꯧꯔꯤ? ꯆꯍꯤ 20ꯗꯒꯤ 30, 30ꯗꯒꯤ 40 ꯁꯨꯖꯜꯂꯛꯑꯦ꯫ ꯉꯁꯤ ꯂꯩꯕꯥꯛꯁꯤꯗꯩꯁꯤꯗ ꯑꯩꯈꯣꯏ ꯅꯣꯏꯅ ꯁꯨꯒꯤ ꯑꯃꯨꯛ ꯍꯧꯖꯤꯛ ꯄꯔꯜꯂꯣꯏꯗ ꯑꯃꯨꯛ ꯀꯨꯀꯤ ꯑꯃ ꯐꯠꯈꯤꯗ꯭ꯔꯕ ꯃꯤꯅꯝꯕꯗ ꯉꯥꯡꯗꯅ ꯃꯄꯨꯟꯁꯤꯗ ꯂꯩꯔꯛꯑꯕ ꯑꯁꯤꯒꯨꯝꯕ ꯖꯤꯕꯁꯤꯡ ꯑꯁꯤꯗ ꯑꯃꯨꯛꯁꯨ ꯑꯃꯨꯛ ꯑꯦꯛꯁꯇꯦꯟ ꯇꯧꯕꯁꯦ ꯅꯣꯏ ꯇꯨꯃꯤꯟꯅ ꯂꯩꯔꯦ꯫ ꯑꯩ BJPꯗ ꯚꯣꯠ ꯀꯥꯏ, ꯑꯩ MLA ꯑꯃꯅꯤ ꯍꯥꯏꯔꯒꯁꯨ, ꯑꯩ ꯏꯊꯟꯗ ꯑꯣꯏꯁꯨ ꯑꯩꯗꯤ ꯆꯣꯡꯊꯣꯛꯀꯅꯤ ꯍꯥꯏꯕ꯫ ꯑꯩ ꯑꯣꯏꯔꯝꯃꯗꯤ, "ꯑꯦ, ꯚꯥꯔꯠ ꯁꯔꯀꯥꯔ ꯅꯣꯏꯅ ꯇꯧꯔꯤꯁꯤ ꯀꯩꯗꯧꯕꯩꯅꯣ? 29 ꯐꯦꯕ꯭ꯔꯨꯋꯥꯔꯤꯗ ꯀꯦꯕꯤꯅꯦꯠ ꯗꯤꯁꯤꯖꯟ ꯂꯧꯗꯅ ꯑꯩꯈꯣꯏ ꯁꯨꯃꯥꯏꯅ ꯇꯧꯈ꯭ꯔꯕꯅꯤ꯫ ꯑꯗꯨ ꯀꯔꯤꯒꯤꯅꯣ ꯅꯣꯏꯅ ꯑꯃꯨꯛ ꯁꯨꯃꯥꯏꯅ ꯇꯧꯔꯤꯁꯦ?" ꯁꯦ, ꯅꯣꯏ MLA ꯑꯃ ꯍꯦꯛꯇ ꯍꯥꯠꯄ ꯌꯥꯕ ꯅꯠꯇꯦ, ꯃꯣꯏꯅ ꯑꯗꯨ ꯍꯥꯏꯌꯦꯅ꯫ ꯑꯗꯨ ꯍꯥꯏꯕꯒꯤ ꯊꯧꯅꯥ ꯂꯩꯕꯤꯗ꯭ꯔꯤꯗꯣ ꯀꯔꯤꯒꯤꯅꯣ ꯍꯥꯏꯕ? ꯏꯃꯥ ꯂꯩꯕꯥꯛꯄꯨ ꯑꯁꯨꯛ ꯌꯥꯝ ꯅꯨꯡꯁꯤꯕꯤꯗ꯭ꯔꯤꯁꯤ ꯀꯔꯤꯒꯤꯅꯣꯕ? ꯃꯅꯤꯄꯨꯔ ꯃꯤꯌꯥꯝꯕꯨ ꯑꯁꯨꯛ ꯌꯥꯝ ꯅꯨꯡꯁꯤꯕꯤꯗ꯭ꯔꯤꯁꯤ ꯅꯣꯏ ꯀꯔꯤꯒꯤꯅꯣ ꯍꯥꯏꯕ? ꯉꯁꯤ ꯃꯅꯤꯄꯨꯔꯁꯤ ꯂꯣꯏꯔꯦꯗꯅ ꯅꯣꯏ ꯅꯈꯨꯠꯇ꯫ ꯑꯩꯈꯣꯏ ꯀꯪꯒ꯭ꯔꯦꯁ ꯈꯪꯗꯦ, BJP ꯈꯪꯗꯦ, ꯆꯞ ꯃꯥꯟꯅꯩ ꯅꯣꯏ꯫ ꯀꯪꯒ꯭ꯔꯦꯁ ꯌꯥꯎꯔꯝꯕ ꯉꯥꯛꯇ ꯅꯠꯇ꯭ꯔꯣ ꯍꯧꯖꯤꯛ BJP ꯂꯩꯗꯣ? BJP ꯌꯥꯎꯔꯝꯕ ꯉꯥꯛꯇ ꯀꯪꯒ꯭ꯔꯦꯁꯇ ꯂꯩꯁꯦ꯫ ꯅꯣꯏ ꯁꯤ ꯆꯣꯡꯊꯣꯛꯀ ꯆꯣꯡꯁꯤꯟꯒ, ꯆꯣꯡꯊꯣꯛꯀ ꯆꯣꯡꯁꯤꯟꯒ ꯏꯀꯥꯏꯕꯁꯨ ꯈꯪꯕ ꯑꯝꯇ ꯅꯠꯇꯦ ꯃꯤ꯫ ꯑꯩꯈꯣꯏꯅ ꯅꯣꯏꯒꯤꯗꯃꯛꯇ ꯏꯀꯥꯏꯖꯩ ꯍꯥꯏꯕ꯫ ꯑꯇꯣꯞꯄ ꯁ꯭ꯇꯦꯠꯇ ꯅꯣꯏ ꯑꯩꯈꯣꯏꯗ ꯇꯧꯔꯤ ꯁꯨꯃꯥꯏꯅ ꯇꯧꯕ꯭ꯔꯣ? ꯃꯔꯝ ꯑꯗꯨꯅ ꯑꯩꯅ ꯅꯨꯡꯁꯤꯖꯔꯕ ꯑꯩꯒꯤ ꯄ꯭ꯔꯖꯥ ꯃꯤꯌꯥꯝꯗ ꯑꯩꯅ ꯍꯥꯏꯖꯅꯤꯡꯕꯗꯤ, ꯑꯩꯈꯣꯏ ꯑꯁꯦ ꯑꯁꯨꯛ ꯌꯥꯝꯅ ꯇꯥꯊꯤ ꯇꯥꯑꯣꯏꯅ ꯄꯥꯔꯇꯤ, ꯃꯄꯥꯟ ꯂꯝꯒꯤ ꯄꯥꯔꯇꯤ, ꯅꯟ ꯂꯣꯀꯦꯜ ꯁꯤꯒꯤ ꯄꯥꯔꯇꯤ, ꯃꯌꯥꯡ ꯄꯥꯔꯇꯤ ꯍꯥꯏꯔꯒꯦ ꯃꯌꯦꯛ ꯁꯦꯡꯅ, ꯃꯁꯤꯅ ꯑꯩꯈꯣꯏ ꯃꯅꯤꯄꯨꯔꯁꯦ 1949ꯒꯤ 16 ꯑꯣꯛꯇꯣꯕꯔꯗꯒꯤ ꯋꯥꯍꯜꯂꯛꯄꯅ ꯉꯁꯤ ꯐꯥꯎꯕ ꯋꯥꯍꯜꯂꯕꯅꯤ꯫ ꯑꯩꯈꯣꯏ ꯀꯪꯒ꯭ꯔꯦꯁꯅ ꯄꯥꯜꯂꯦ ꯅꯨꯡꯉꯥꯏꯇꯦ, BJPꯅ ꯄꯥꯜꯂꯦ ꯅꯨꯡꯉꯥꯏꯇꯦ, ꯑꯋꯥꯕꯒꯤ ꯁꯔꯨꯛꯇ ꯑꯣꯏ꯫ ꯃꯔꯝ ꯑꯗꯨꯅ ꯍꯧꯖꯤꯛꯇꯤ ꯑꯩꯈꯣꯏ ꯏꯁꯥꯒꯤ ꯂꯣꯀꯦꯜ ꯄꯥꯔꯇꯤ ꯑꯃ ꯁꯦꯝꯃꯒ ꯂꯨꯆꯤꯡꯕ ꯑꯃꯈꯛ ꯗꯔꯀꯥꯔ ꯑꯣꯏ꯫ ꯏꯃꯥ ꯂꯩꯕꯥꯛꯄꯨ ꯅꯨꯡꯁꯤꯕ, ꯏꯃꯥ ꯂꯩꯕꯥꯛꯀꯤꯗꯃꯛꯇ ꯀꯠꯊꯣꯛꯄ ꯉꯝꯕ, ꯏꯃꯥ ꯂꯩꯕꯥꯛꯀꯤꯗꯃꯛꯇ ꯁꯦꯕꯥ ꯐꯖꯅ ꯇꯧꯕ, ꯃꯅꯤꯄꯨꯔ ꯃꯤꯌꯥꯝꯕꯨ ꯊꯃꯣꯏ ꯁꯦꯡꯅ ꯅꯨꯡꯁꯤꯕ ꯃꯤ ꯑꯃꯈꯛ ꯊꯤꯃꯤꯟꯅꯔꯒ ꯑꯩꯈꯣꯏ ꯂꯩꯕꯥꯛꯁꯤ ꯑꯃꯨꯛꯇꯪꯗꯤ ꯀꯜꯍꯧꯁꯤ꯫ ꯑꯗꯨꯒ ꯉꯁꯤꯒꯤ ꯁꯨꯒꯤ ꯃꯇꯥꯡꯁꯤꯗꯤ ꯊꯃꯣꯏ ꯁꯦꯡꯅ ꯑꯩꯅ ꯑꯃꯨꯛꯀꯁꯨ ꯔꯤꯄꯤꯠ ꯇꯧꯔꯒ ꯄ꯭ꯔꯖꯥ ꯃꯤꯌꯥꯝꯗ ꯍꯥꯏꯖꯔꯤ, 29 ꯐꯦꯕ꯭ꯔꯨꯋꯥꯔꯤ 2024ꯗ ꯑꯩꯈꯣꯏꯒꯤ ꯀꯦꯕꯤꯅꯦꯠ ꯗꯤꯁꯤꯖꯟ ꯂꯧꯗꯅ ꯑꯩꯈꯣꯏ ꯄ꯭ꯔꯖꯥ ꯃꯤꯌꯥꯝꯒ ꯑꯩꯈꯣꯏꯒꯤ ꯂꯩꯔꯤꯕ ꯃꯤꯍꯨꯠꯁꯤꯡꯒ ꯁꯨꯃꯥꯏꯅ ꯊꯣꯛꯈꯤꯕ ꯄꯣꯠ ꯑꯁꯦ, ꯃꯁꯤꯗꯒꯤ ꯑꯩꯈꯣꯏ ꯍꯦꯟꯗꯣꯛꯄ ꯁꯨꯡꯉꯝ ꯉꯝꯃꯣꯏ꯫ ꯅꯣꯏꯅ ꯄꯤꯔꯤꯕꯁꯦ ꯑꯩꯈꯣꯏꯅ ꯌꯥꯕ ꯁꯨꯡꯉꯝ ꯉꯝꯃꯣꯏ ꯍꯥꯏꯕ ꯈꯣꯜꯂꯥꯎ ꯑꯃꯈꯛ ꯆꯪꯕ꯭ꯔꯥ ꯍꯥꯏꯕꯁꯦ ꯑꯩ ꯃꯤꯌꯥꯝꯒꯤ ꯃꯐꯝꯗ꯫ ꯂꯥꯛꯆꯅꯤꯡꯉꯤꯕ ꯋꯥꯐꯝꯗꯤ ꯑꯩꯈꯣꯏꯒꯤ ꯁꯨ ꯑꯦꯒ꯭ꯔꯤꯃꯦꯟꯁꯤ ꯇꯧꯔꯕ ꯃꯇꯨꯡꯗ ꯃꯅꯤꯄꯨꯔꯗ ꯁꯥꯟꯇꯤ ꯂꯥꯛꯀꯅꯤ, ꯃꯅꯤꯄꯨꯔꯒꯤ ꯁꯥꯟꯇꯤ ꯄꯨꯔꯛꯄꯗ ꯑꯆꯧꯕ ꯃꯇꯦꯡ ꯑꯃ ꯑꯣꯏꯒꯅꯤ ꯍꯥꯏꯅ ꯐꯣꯡꯗꯣꯛꯂꯤꯕ ꯋꯥꯐꯝꯁꯤ ꯑꯩꯈꯣꯏꯒꯤ ꯂꯥꯜꯁꯤ ꯍꯧꯔꯛꯅꯕꯒꯤ ꯑꯍꯧꯕ ꯑꯩꯈꯣꯏꯒꯤ ꯃꯦ 3ꯀꯤ ꯔꯦꯂꯤ ꯆꯠꯄ ꯃꯇꯝꯗ ꯇꯣꯉꯥꯟ ꯇꯣꯉꯥꯟꯕ ꯃꯈꯜꯒꯤ ꯈꯨꯠꯂꯥꯏ ꯄꯥꯏꯕ ꯒ꯭ꯔꯨꯞ ꯃꯌꯥꯝ ꯑꯃ ꯌꯥꯎꯕ ꯎꯈꯤ꯫ ꯃꯗꯨꯅ ꯑꯩꯈꯣꯏꯒꯤ ꯏꯔꯥꯡꯁꯤ ꯌꯥꯝ ꯀꯟꯅ ꯇꯧꯔꯤꯉꯩ ꯃꯅꯨꯡꯁꯤ ꯁꯨ ꯑꯦꯒ꯭ꯔꯤꯃꯦꯟꯁꯤ ꯑꯗꯨꯝ ꯁ꯭ꯇꯤꯜ ꯂꯥꯏꯚ ꯑꯣꯏꯕ ꯃꯇꯝꯗ ꯑꯩꯈꯣꯏꯒꯤ ꯏꯔꯥꯡꯁꯤ ꯌꯥꯝ ꯀꯟꯈꯤ꯫ ꯑꯗꯨꯒ ꯑꯩꯈꯣꯏꯒꯤ ꯑꯦꯛꯁꯄꯌꯔ ꯑꯣꯏꯔꯕ ꯃꯇꯨꯡꯗ ꯅꯣꯡꯃꯩ ꯀꯥꯞꯂꯛꯄ, ꯉꯁꯤ ꯐꯥꯎꯕ ꯅꯣꯡꯃꯩ ꯑꯝꯇ ꯀꯥꯞꯂꯛꯈꯤꯗ꯭ꯔꯦ ꯍꯥꯏꯇꯥꯔꯦ꯫ ꯇꯧꯕꯇꯕꯨ ꯉꯁꯤ ꯑꯃꯨꯛ ꯁꯨ ꯑꯦꯒ꯭ꯔꯤꯃꯦꯟ ꯁꯥꯏꯟ ꯇꯧꯅꯔ ꯃꯇꯨꯡꯁꯤꯗ ꯁꯥꯟꯇꯤ ꯂꯥꯛꯅꯕꯒꯤꯅꯤ ꯍꯥꯏꯕ ꯋꯥꯐꯝ ꯑꯃꯈꯛ ꯐꯣꯡꯗꯣꯛꯂꯤ ꯍꯥꯏꯕ ꯇꯥꯔꯦ꯫ ꯍꯥꯏꯔꯤꯕ ꯋꯥꯐꯝꯁꯤꯗꯤ ꯀꯃꯥꯏꯅ ꯌꯦꯡꯕꯤ? ꯁꯨꯁꯤꯅ ꯁꯥꯟꯇꯤ ꯂꯥꯛꯍꯟꯒꯅꯤ ꯍꯥꯏꯕꯁꯤꯗꯤ ꯀꯔꯝ ꯊꯥꯖꯕ? ꯉꯁꯤ ꯅꯣꯔꯠ ꯏꯁ ꯗꯥꯏꯂꯣꯒꯀꯤ ꯆꯦꯅꯦꯜ ꯑꯁꯤꯕꯨ ꯌꯦꯡꯕꯤꯔꯤꯕ ꯃꯤꯌꯥꯝꯕꯨ ꯑꯍꯥꯟꯕꯃꯛꯇꯗ ꯀꯣꯛ ꯅꯣꯟꯖꯩ꯫ ꯑꯗꯨꯒ ꯐꯝꯃꯤꯟꯅꯔꯤꯕ ꯑꯩꯈꯣꯏ ꯏꯕꯨꯡꯁꯤꯡ ꯑꯃꯗꯤ ꯏꯆꯥꯅꯨꯄꯥꯁꯨ ꯀꯣꯛ ꯅꯣꯟꯖꯩ꯫ ꯑꯁꯤ ꯑꯩꯈꯣꯏ ꯍꯧꯖꯤꯛ ꯁꯨꯁꯤ ꯑꯩꯈꯣꯏꯒꯤ ꯃꯅꯤꯄꯨꯔꯗ ꯍꯧꯔꯛꯏꯕ ꯃꯦꯒꯤ ꯇꯥꯡ 3, 2023ꯒꯤꯁꯤ ꯁꯨꯁꯤꯅ ꯂꯥꯟꯒꯤ ꯃꯩꯆꯝ ꯑꯣꯏꯅ ꯏꯟꯗꯤꯌꯥ ꯒꯣꯔꯃꯦꯟꯅ ꯁꯦꯝꯕꯅꯤ꯫ ꯃꯁꯤ ꯂꯣꯅ ꯌꯥꯕ ꯅꯠꯇꯦ꯫ ꯑꯗꯨꯕꯨ ꯃꯈꯣꯏꯅ ꯃꯇꯝ ꯑꯗꯨꯗ ꯐꯅꯕꯅꯤ ꯍꯥꯏꯗꯅ ꯄꯤꯔꯝꯕ ꯑꯣꯏꯔꯒꯁꯨ, ꯑꯩꯈꯣꯏꯒꯤ ꯃꯇꯝꯗꯨꯗ ꯄꯥꯟꯕꯤꯔꯤꯕ ꯀꯪꯒ꯭ꯔꯦꯁ ꯄꯥꯔꯇꯤꯒꯤ ꯃꯤꯍꯨꯠꯁꯤꯡ ꯑꯗꯨꯅ ꯑꯃꯗꯤ ꯆꯤꯐ ꯁꯦꯀ꯭ꯔꯦꯇꯔꯤ ꯈꯪꯗꯦ, ꯍꯦꯗ ꯑꯣꯐ ꯗꯤꯄꯥꯔꯠꯃꯦꯟ ꯑꯣꯏꯅ ꯑꯩꯈꯣꯏꯒꯤ ꯄꯥꯜꯂꯤꯕ ꯃꯌꯥꯝ ꯑꯗꯨꯅ ꯀꯔꯤꯒꯤꯗꯃꯛꯇ ꯃꯁꯤꯕꯨ ꯄ꯭ꯔꯖꯥꯗ ꯍꯪꯉꯝꯗꯅ ꯃꯥꯒꯤ ꯄ꯭ꯔꯣꯁꯦꯁꯤꯡ ꯀꯩꯅꯣ ꯑꯃ ꯂꯩ ꯍꯥꯏꯕꯀꯣ꯫ ꯃꯁꯤꯗꯩꯁꯤꯗ ꯄ꯭ꯔꯖꯥꯗ ꯃꯁꯤꯒꯨꯝꯕ ꯂꯩꯕꯥꯛ ꯀꯥꯏꯕ ꯌꯥꯕ ꯑꯦꯒ꯭ꯔꯤꯃꯦꯟ ꯑꯔꯨꯕ ꯀꯣ, ꯒꯦꯖꯦꯠ ꯅꯣꯇꯤꯐꯤꯀꯦꯁꯟꯒꯨꯝꯕ ꯊꯣꯛꯄꯁꯦ ꯄ꯭ꯔꯖꯥ ꯃꯤꯌꯥꯝꯅ ꯈꯪꯕꯤꯌꯣꯕ꯫ ꯑꯩꯈꯣꯏꯒꯤ ꯉꯁꯤ ꯃꯤꯍꯨꯠꯅꯦꯅ ꯑꯩꯈꯣꯏꯅ ꯊꯥꯒꯠꯂꯨꯕꯁꯦ, ꯃꯣꯏꯒꯤ ꯀ꯭ꯋꯥꯂꯤꯐꯤꯀꯦꯁꯟꯁꯦ ꯌꯦꯡꯖꯔꯦ꯫ ꯑꯩꯅ ꯉꯔꯥꯡꯗꯣ ꯐꯖꯅ ꯐꯥꯛꯇꯣꯛꯑꯒ ꯆꯤꯡꯊꯔꯒ ꯌꯦꯡꯕꯗꯅꯦ, ꯀ꯭ꯂꯥꯁ 10 ꯄꯥꯁ ꯇꯧꯗꯕ, ꯀ꯭ꯂꯥꯁ 10 ꯄꯥꯁ ꯇꯧꯕ, 12ꯀꯒ ꯄꯥꯁ ꯇꯧꯕ, ꯑꯗꯒꯤ ꯊꯥꯏꯅꯒꯤ PUCꯒ ꯄꯥꯁ ꯇꯧꯕ, ꯑꯗꯨꯒꯨꯝꯕ ꯉꯥꯛꯇ ꯑꯣꯏꯔꯝꯃꯦꯕ꯫ ꯃꯗꯨꯁꯨ ꯃꯇꯝ ꯑꯗꯣ 1972, 3, 4 ꯑꯗꯨꯋꯥꯏꯗꯒꯤ ꯅꯣꯠ ꯇꯧꯔꯒ ꯄꯔꯤꯈꯥ ꯊꯥꯈꯤꯕ ꯑꯗꯨꯒꯨꯝꯕꯒꯤ ꯁ꯭ꯇꯦꯖꯇꯨꯗ ꯂꯩꯕ ꯃꯤ ꯉꯥꯛꯇ ꯑꯣꯏꯔꯝꯃꯦꯕ꯫ ꯑꯩꯅ ꯌꯥꯝ ꯀꯨꯞꯅ ꯌꯦꯡꯖꯔꯦꯕ, ꯑꯩꯈꯣꯏꯒꯤ ꯑꯁꯨꯛ ꯌꯥꯝ ꯁꯣꯏꯔꯤꯁꯦ ꯀꯔꯤꯒꯤꯅꯣꯅ꯫ ꯑꯩꯅ ꯑꯩꯈꯣꯏ ꯃꯅꯤꯄꯨꯔꯁꯤꯗꯤ ꯍꯧꯕꯗ ꯂꯣꯏꯕꯧ ꯁꯣꯏꯔꯦꯗꯅ꯫ ꯉꯁꯤ ꯁꯤꯃ ꯁꯣꯏꯗꯦ ꯍꯥꯏꯕ ꯑꯝꯇ ꯄꯨꯊꯣꯛꯁꯤꯅꯦ ꯑꯩꯈꯣꯏ ꯑꯃꯨꯛꯇ꯫ ꯁꯤꯒꯤ ꯑꯩꯈꯣꯏꯒꯤ ꯆꯦꯅꯦꯜꯁꯤꯗ ꯑꯣꯏꯔꯣ, ꯅꯠꯇ꯭ꯔꯒ ꯑꯩꯈꯣꯏ ꯃꯌꯥꯝ ꯑꯇꯣꯞꯄꯗ ꯑꯣꯏꯔꯣ, ꯅꯠꯇ꯭ꯔꯒ ꯑꯩꯈꯣꯏ ꯃꯌꯥꯝ ꯐꯝꯕꯗ ꯃꯤꯇꯤꯡꯗ ꯑꯩꯈꯣꯏ ꯁꯣꯏꯗꯕ ꯊꯕꯛ ꯑꯝꯇ ꯄꯨꯊꯣꯛꯁꯦꯕ꯫ ꯑꯩꯈꯣꯏ ꯃꯅꯤꯄꯨꯔꯁꯤꯗ ꯂꯣꯏꯅ ꯁꯣꯏꯔꯛꯏꯁꯦ ꯀꯩꯅꯣꯗ, ꯑꯩꯈꯣꯏꯅ ꯃꯗꯨꯒꯤ ꯃꯤꯍꯨꯠ ꯈꯟꯕꯗ ꯁꯣꯏꯈꯤꯕꯩꯅꯦꯕ꯫ ꯑꯗꯨꯅ ꯉꯁꯤ ꯁꯨꯁꯤꯅ ꯂꯥꯟꯁꯤꯒꯤ ꯃꯩꯆꯝ ꯑꯣꯏꯕꯅꯤ, ꯂꯥꯟꯁꯤꯒꯤ ꯃꯩꯆꯝ꯫ ꯃꯁꯤ ꯍꯦꯛ ꯍꯧꯔꯛꯄꯗ ꯑꯩꯈꯣꯏꯅ ꯀꯔꯤꯗꯒꯤꯅꯣ ꯃꯁꯦꯅ ꯊꯤꯒꯠꯄ ꯃꯇꯝꯗ ꯑꯩꯈꯣꯏꯒꯤ ꯁꯨꯁꯤꯒ, ꯑꯗꯒꯤ 2022ꯒꯤ ꯁꯦꯞꯇꯦꯝꯕꯔꯒꯤ ꯇꯥꯡ 23ꯗ ꯊꯣꯛꯄ ꯒꯦꯖꯦꯠ ꯅꯣꯇꯤꯐꯤꯀꯦꯁꯟ BJPꯅ ꯄꯥꯜꯂꯀꯥꯟꯗ ꯊꯣꯛꯄꯗꯣ, ꯑꯗꯨꯒ ꯑꯅꯤꯁꯤꯅ ꯂꯥꯟꯁꯤꯒꯤ ꯃꯩꯆꯝꯅꯦ ꯍꯥꯏꯕꯁꯦ ꯑꯩꯈꯣꯏ ꯀꯟꯐꯥꯔꯝ ꯇꯧꯔꯦꯕ꯫ ꯑꯗꯨꯕꯨ ꯃꯗꯨ ꯑꯩꯈꯣꯏꯅ ꯑꯩꯈꯣꯏꯒꯤ ꯈꯕꯔ ꯏꯖꯕꯗ ꯑꯥꯔꯇꯤꯀꯜꯒꯤ ꯃꯌꯥꯏꯁꯤꯗ ꯃꯗꯨꯒꯤ ꯃꯣꯏꯅ ꯊꯣꯛꯑꯝꯃꯤꯕ ꯑꯦꯒ꯭ꯔꯤꯃꯦꯟ ꯑꯃꯗꯤ ꯀꯩꯅꯣꯒꯤ ꯒꯦꯖꯦꯠ ꯅꯣꯇꯤꯐꯤꯀꯦꯁꯟꯗꯣ ꯑꯗꯨ ꯍꯥꯞꯄꯒ ꯑꯩꯈꯣꯏꯅ ꯃꯤꯌꯥꯝ ꯈꯪꯅꯅꯕ ꯏꯖꯩꯌꯦꯕ ꯉꯜꯂꯤꯉꯩ ꯃꯇꯝꯗ꯫ ꯑꯅꯤꯁꯤꯅ ꯂꯥꯟꯒꯤ ꯃꯩꯆꯝ ꯑꯣꯏꯔꯦ, ꯑꯩꯈꯣꯏ ꯃꯤꯌꯥꯝ ꯋꯥ ꯈꯟꯅꯁꯤ, ꯇꯥꯟꯅꯁꯤ ꯍꯥꯏꯗꯅ꯫ ꯑꯗꯨꯕꯨ ꯑꯩꯈꯣꯏꯅ ꯃꯗꯨ ꯏꯔꯕꯁꯨ, ꯃꯗꯨ ꯊꯦꯡꯅꯕ ꯃꯌꯥꯝ, ꯄꯥꯕꯤꯕ ꯃꯌꯥꯝ ꯊꯦꯡꯅꯔꯝꯒꯅꯤ, ꯄꯥꯕꯤꯗꯕ ꯊꯦꯡꯅꯗꯕꯁꯨ ꯌꯥꯎꯔꯝꯒꯅꯤ꯫ ꯑꯗꯨꯕꯨ ꯊꯦꯡꯅꯕ, ꯊꯦꯡꯅꯗꯕ, ꯄꯥꯕꯤꯕ, ꯄꯥꯕꯤꯗꯕꯁꯤ ꯄꯨꯟꯁꯤꯜꯂꯦ ꯍꯥꯏꯔꯒ ꯑꯩꯈꯣꯏꯅ ꯃꯗꯨ ꯃꯅꯤꯄꯨꯔꯁꯤ ꯀꯔꯝ ꯍꯥꯏꯅ ꯀꯜꯍꯧꯒꯗꯒꯦ, ꯁꯨꯃꯥꯏꯅꯅꯤ ꯍꯥꯏꯔꯛꯑꯦ, ꯑꯗꯨꯑꯣꯏꯗꯤ ꯑꯩꯈꯣꯏ ꯀꯔꯝꯕ ꯐꯤꯔꯦꯞ ꯑꯃ ꯂꯧꯁꯤꯒꯦꯗꯤ ꯉꯁꯤ ꯐꯥꯎꯕ ꯑꯩꯈꯣꯏ ꯃꯅꯤꯄꯨꯔꯒꯤ ꯄ꯭ꯔꯖꯥ ꯑꯃꯠꯇꯅ ꯍꯥꯏꯕ ꯂꯩꯇꯦ꯫ ꯐꯖꯩ, ꯐꯖꯩ ꯃꯥꯅ ꯏꯔꯤꯗꯨ ꯍꯥꯏꯅ ꯑꯁꯨꯃꯥꯏꯅ ꯁꯨꯝ ꯂꯩ꯫ ꯃꯁꯤꯒꯤ ꯆꯦꯛꯁꯤꯟꯗꯕꯁꯤꯅ ꯑꯩꯈꯣꯏ ꯉꯁꯤ ꯑꯁꯤ ꯌꯧꯅ ꯋꯥꯔꯤꯕꯅꯤ꯫ ꯉꯔꯥꯡ ꯁꯣꯏꯔꯒ ꯉꯁꯤ ꯋꯥꯕ ꯅꯠꯇꯦ꯫ ꯃꯔꯝ ꯑꯗꯨꯅ ꯑꯩꯈꯣꯏ ꯉꯁꯤ ꯍꯥꯏꯕ ꯅꯨꯃꯤꯠꯇꯒꯤꯗꯤ ꯑꯩꯈꯣꯏ ꯋꯥꯈꯜꯁꯦ ꯍꯣꯡꯗꯣꯛꯑꯦꯔꯒ ꯆꯦꯛꯁꯤꯟꯕ, ꯑꯩꯈꯣꯏ ꯂꯩꯕꯥꯛꯁꯦ ꯀꯔꯝ ꯍꯥꯏꯅ ꯉꯥꯛꯀꯅꯤ, ꯀꯔꯝ ꯍꯥꯏꯅ ꯀꯟꯒꯅꯤ, ꯃꯤꯍꯨꯠ ꯀꯔꯝꯅ ꯈꯟꯒꯅꯤ ꯍꯥꯏꯕꯁꯤꯗꯤ ꯄ꯭ꯔꯖꯥꯒꯤ ꯈꯨꯠꯇ ꯂꯩꯔꯦꯅ ꯑꯩꯅ ꯍꯥꯏꯖꯅꯤꯡꯉꯤ꯫ ꯑꯗꯨꯅ ꯉꯁꯤ ꯀ꯭ꯋꯥꯂꯤꯐꯤꯀꯦꯁꯟ ꯑꯃꯠꯇ ꯌꯥꯎꯗ꯭ꯔꯕ ꯑꯩꯈꯣꯏꯒꯤ ꯌꯥꯝ ꯏꯀꯥꯏꯅꯤꯡꯉꯥꯏꯅꯦ꯫ ꯀꯣꯔꯠꯇꯒ ꯀꯔꯤ, ꯃꯣꯏꯔꯥꯡꯗꯒꯤ ꯚꯣꯠ ꯀꯥꯕ ꯃꯤ ꯑꯃ ꯑꯗꯨꯒꯤ ꯀꯩꯅꯣꯗꯣ ꯍꯥꯞꯆꯤꯜꯂꯝꯃꯦ, ꯁꯥꯔꯇꯤꯐꯤꯀꯦꯠꯇꯤ ꯂꯩꯇꯅ꯫ ꯐꯥꯔꯦꯌꯦ, ꯑꯥꯗ ꯊꯤꯒꯠꯂꯦꯌꯦ, ꯃꯥꯅ ꯇꯝꯃꯦꯕ ꯃꯐꯝꯗꯨꯗ ꯀꯥꯏꯅ꯫ ꯑꯗꯒꯤ ꯑꯗꯨꯒꯤ ꯃꯤꯔꯦꯞꯇꯣ, ꯃꯤꯍꯨꯠ ꯑꯣꯏꯕꯗꯣ, ꯑꯗꯨꯒꯤꯗꯣ ꯑꯗꯨ ꯑꯣꯏꯔꯝꯗ꯭ꯔꯦꯌꯦ, ꯑꯗꯨꯒꯤꯗꯣ ꯊꯤꯒꯠꯂꯨꯀꯥꯟꯗ ꯀꯣꯔꯠꯇ ꯀꯦꯁ ꯇꯧꯔꯦꯌꯦ, ꯑꯗꯨ ꯅꯠꯇꯦꯅ꯫ ꯏꯀꯥꯏꯗ꯭ꯔꯣ? ꯀꯔꯤꯒꯤꯅꯣ ꯍꯥꯏꯕ, ꯃꯇꯤꯛ ꯑꯗꯨꯛ ꯆꯥꯗꯕ ꯅꯣꯏ, ꯅꯆꯤꯟ ꯊꯤꯕ, ꯑꯣꯏꯗꯕ ꯉꯥꯡꯕ, ꯃꯤꯅꯝꯕ ꯉꯥꯡꯕ, ꯑꯗꯨ ꯌꯥꯝꯅ ꯆꯥꯎꯈꯠꯇꯕ ꯅꯣꯏꯅ ꯂꯩꯕꯥꯛꯀꯤ ꯁꯦꯕꯥ ꯇꯧꯕ ꯉꯝꯒꯗ꯭ꯔꯣ? ꯅꯠꯇꯦ, ꯀꯔꯤꯒꯤꯅꯣ ꯍꯥꯏꯕꯅꯤꯗ, ꯑꯗꯨꯝ ꯍꯥꯏꯅ ꯑꯩꯈꯣꯏ ꯃꯌꯥꯝꯗ ꯃꯤꯊꯥꯛ ꯃꯤꯅꯝ ꯇꯧꯕꯤꯗꯅ, ꯄ꯭ꯔꯖꯥ ꯃꯌꯥꯝꯁꯤ ꯅꯈꯣꯏꯅ ꯍꯦꯛꯇ ꯎꯠ ꯆꯥꯏꯔꯒ ꯍꯦꯛꯇ ꯇꯧꯅꯤꯡ ꯇꯧꯅꯤꯡꯕ ꯇꯧꯅꯤꯡ, ꯉꯥꯡꯅꯤꯡ ꯉꯥꯡꯅꯤꯡꯕ ꯉꯥꯡꯅꯤ, ꯀꯩꯁꯨ ꯈꯪꯉꯣꯏ ꯎꯔꯣꯏꯅ ꯈꯟꯕ꯭ꯔꯥ ꯃꯤ? ꯄ꯭ꯔꯖꯥꯁꯤ ꯏꯁꯣꯔꯅꯦ꯫ ꯅꯣꯏ ꯃꯤꯍꯨꯠ ꯑꯣꯏꯔꯤꯕ ꯅꯣꯏꯗꯗꯤꯅꯦ, ꯄ꯭ꯔꯖꯥꯁꯦ ꯏꯁꯣꯔꯅꯦꯅ ꯎꯕꯤꯌꯨ꯫ ꯄ꯭ꯔꯖꯥꯒꯤ ꯈꯣꯜꯂꯥꯎꯁꯦ ꯏꯁꯣꯔꯒꯤ ꯈꯣꯜꯂꯥꯎꯅꯤ꯫ ꯄ꯭ꯔꯖꯥꯒꯤ ꯈꯣꯜꯂꯥꯎꯕꯨ ꯅꯈꯣꯏꯅ ꯀꯩꯁꯨ ꯅꯠꯇꯅ ꯈꯟꯕ꯫ ꯑꯩ ꯊꯥꯏꯅ ꯏꯖꯨꯀꯦꯁꯟ ꯃꯤꯅꯤꯁꯇꯔ ꯑꯃ ꯊꯦꯡꯅꯩꯌꯦ꯫ ꯑꯗꯨꯅ ꯀꯔꯤ ꯍꯥꯏꯒꯦꯕꯨ, ꯑꯩꯈꯣꯏꯅ ꯅꯣꯏ ꯒꯦꯠ ꯑꯁꯤꯗ ꯃꯌꯥꯝꯁꯤ ꯙꯔꯅꯥ ꯐꯝꯃꯦ, ꯀꯣꯂꯦꯖꯀꯤ ꯑꯣꯖꯥ ꯃꯌꯥꯝꯁꯦ ꯂꯥꯛꯑꯒ ꯐꯝꯅꯤꯡ ꯐꯝꯖꯅꯤ, ꯑꯩꯈꯣꯏꯁꯨ ꯑꯉꯥꯡ ꯑꯣꯏꯔꯤꯉꯩꯗ ꯑꯗꯨꯝ ꯐꯝꯃꯛꯏ꯫ ꯁꯨꯃꯥꯏꯅ ꯇꯧꯕ ꯃꯤꯍꯨꯠ ꯑꯁꯦ ꯑꯩꯈꯣꯏ ꯃꯁꯤꯡ ꯈꯪꯗꯅ ꯊꯦꯡꯅꯖꯔꯛꯑꯦ ꯃꯤ꯫ ꯑꯗꯩ ꯈꯨꯕꯤ ꯁꯣꯏ, ꯈꯨꯕꯤ ꯁꯣꯏꯗꯣ ꯇꯧꯔꯒꯅꯦ, ꯂꯥꯏꯁꯨ ꯌꯥꯎꯔꯗꯤ ꯑꯃꯨꯛ ꯐꯕ, ꯂꯥꯏꯁꯨꯁꯨ ꯑꯃꯨꯛ ꯌꯥꯎꯗꯕ꯫ ꯈꯨꯕꯤ ꯁꯣꯏꯗꯣ ꯀꯩꯁꯨ ꯀꯥꯏꯗꯦꯕꯀꯣ, ꯈꯨꯕꯤꯅ ꯌꯥꯔꯤꯕ ꯑꯣꯜ ꯏꯟꯗꯤꯌꯥꯒꯤ ꯑꯣꯏꯅꯀꯣ, ꯀꯩꯁꯨ ꯀꯥꯏꯗꯦ꯫ ꯑꯗꯨꯕꯨ ꯙꯔꯃ ꯂꯩꯕ, ꯃꯤꯅꯨꯡꯁꯤ ꯂꯩꯕ, ꯂꯩꯕꯥꯛꯄꯨ ꯅꯨꯡꯁꯤꯕ, ꯄ꯭ꯔꯖꯥ ꯃꯤꯌꯥꯝꯕꯨ ꯐꯖꯅ ꯉꯥꯛ ꯁꯦꯟꯗꯅ ꯇꯧꯕꯤꯕ ꯃꯤ ꯑꯣꯏꯔꯗꯤ ꯀꯩꯁꯨ ꯀꯥꯏꯗꯦ ꯍꯥꯏꯕ꯫ ꯑꯗꯨꯁꯨ ꯑꯃꯨꯛ ꯌꯥꯎꯗꯕꯅꯦꯕ꯫ ꯂꯥꯏꯔꯤꯛꯁꯨ ꯍꯩꯇ꯭ꯔꯦ, ꯂꯥꯏꯁꯨꯁꯨ ꯌꯥꯎꯗ꯭ꯔꯦ꯫ ꯑꯗꯨꯅꯗꯤ ꯀꯔꯝ ꯍꯥꯏꯅ ꯂꯩꯕꯥꯛ ꯉꯥꯛꯀꯗꯣꯏꯅꯣꯕ? ꯑꯗꯨꯅꯗꯤ ꯑꯩꯈꯣꯏ ꯀꯅꯥꯗꯅꯣ ꯑꯔꯣꯏꯕꯗ ꯁꯣꯏꯔꯛꯏꯁꯦ? ꯃꯅꯤꯄꯨꯔ ꯍꯥꯏꯕ ꯏꯃꯥ ꯂꯩꯕꯥꯛꯁꯤꯒꯤ ꯃꯄꯨꯗꯤ ꯑꯩꯈꯣꯏ ꯈꯨꯟꯖꯥ, ꯑꯩꯈꯣꯏ ꯃꯌꯥꯝ, ꯄ꯭ꯔꯖꯥ ꯑꯩꯈꯣꯏ ꯃꯌꯥꯝꯅꯤ꯫ ꯑꯩꯈꯣꯏ ꯃꯌꯥꯝꯅ ꯃꯤꯍꯨꯠ ꯈꯟꯕꯁꯤꯗ ꯑꯁꯨꯛꯀꯤ ꯃꯇꯤꯛ ꯂꯨꯔꯝꯈ꯭ꯔꯦ ꯍꯥꯏꯕꯁꯦ ꯉꯁꯤ ꯏꯆꯤꯜ ꯏꯅꯥꯎ ꯈ꯭ꯋꯥꯏ ꯄꯨꯝꯅꯃꯛꯅ ꯑꯩꯈꯣꯏ ꯈꯪꯃꯤꯟꯅꯁꯤ ꯑꯃꯗꯤ ꯃꯨꯟꯅ ꯑꯩꯈꯣꯏ ꯃꯤꯑꯣꯏꯕꯒꯤ ꯀꯣꯛꯇ ꯌꯥꯎꯔꯤꯕ ꯂꯧꯁꯤꯡ ꯃꯌꯥꯝꯁꯦ ꯄꯨꯊꯣꯛꯇꯅ ꯁꯤꯖꯤꯟꯅꯔꯒ ꯀꯅꯥꯕꯨ ꯑꯩꯈꯣꯏꯅ ꯃꯤꯍꯨꯠ ꯑꯣꯏꯅ ꯊꯥꯒꯠꯂꯒ ꯐꯒꯗꯒꯦ? ꯚꯣꯠ ꯃꯃꯥꯡꯗꯗꯤ ꯑꯩ ꯑꯃ ꯍꯥꯏꯖꯒꯦ, ꯑꯩꯈꯣꯏꯒꯤ ꯃꯅꯤꯄꯨꯔꯒꯤ ꯁꯤꯆꯨꯋꯦꯁꯟꯗ ꯌꯥꯝ ꯆꯥꯎꯅ ꯃꯃꯤ ꯁꯥꯡꯅ ꯇꯥꯔꯛꯏꯕꯁꯤꯒꯤ ꯃꯇꯦꯛ ꯑꯃ ꯍꯥꯏꯖꯒꯦ꯫ ꯚꯣꯠ ꯃꯃꯥꯡꯗꯗꯤ ꯑꯩꯈꯣꯏ ꯚꯣꯠ ꯌꯥꯎꯖꯔꯣꯏ, ꯑꯩꯈꯣꯏ ꯚꯣꯠ ꯍꯩꯅꯗꯦ, ꯚꯣꯠꯁꯦ ꯇꯨꯀꯠꯆꯩ ꯍꯥꯏꯌꯦ꯫ ꯑꯗꯒꯤ ꯚꯣꯠꯁꯦ 4-5ꯅꯤ ꯋꯥꯠꯂꯤꯉꯩꯗꯗꯤ, ꯑꯗꯗꯤ ꯚꯣꯠꯁꯤ ꯐꯨꯜ ꯏꯟꯇꯔꯦꯁ ꯂꯩꯔꯦꯕ꯫ ꯀꯩꯅꯣꯗ ꯃꯥꯏ ꯆꯥꯛ ꯆꯥꯅꯅꯕ ꯄꯩꯁꯥ ꯂꯧꯕ, ꯊꯥꯕꯜ ꯆꯣꯡꯅꯕ, ꯂꯤꯂꯥ ꯇꯧꯅꯕ ꯄꯩꯁꯥ ꯂꯧꯕ, ꯑꯗꯒꯤ ꯑꯩꯈꯣꯏ ꯄꯩꯁꯥꯁꯤ ꯑꯩꯈꯣꯏꯅ ꯃꯉꯣꯟꯗꯒꯤ ꯂꯧꯔꯦ꯫ ꯑꯩꯈꯣꯏ ꯏꯃꯨꯡ ꯃꯤ ꯃꯉꯥꯅꯤ ꯚꯣꯇꯔ ꯆꯜꯂꯤꯁꯦ, ꯑꯗꯨ ꯑꯣꯏꯗꯤ ꯇꯣꯝꯕ ꯀꯧꯕꯗꯨꯅ ꯂꯨꯄꯥ 2000 ꯄꯤꯔꯛꯑꯗꯤ 10 ꯑꯣꯏꯔꯦ꯫ ꯑꯗꯩ ꯆꯥꯎꯕ ꯀꯧꯕ ꯑꯝꯗꯒꯤꯁꯨ ꯑꯃꯨꯛ ꯂꯧꯗꯣꯏꯅꯤ, ꯑꯗꯨꯅ ꯃꯥꯗꯤ 1000ꯗ ꯌꯦꯜꯂꯦꯌꯦ, ꯑꯗꯨ ꯑꯣꯏꯗꯤ ꯃꯉꯥꯅꯤ, ꯑꯗꯨꯗꯤ 15,000 ꯂꯩꯔꯦ꯫ ꯑꯗꯩ 20 ꯂꯩꯔꯅꯤ, 30 ꯂꯩꯔꯅꯤ꯫ ꯑꯗꯩꯗꯤ ꯄꯩꯁꯥꯗꯣ ꯊꯤꯜꯂꯛꯇ꯭ꯔꯒꯅ ꯑꯦꯖꯦꯟꯒ ꯊꯥꯗꯣꯛꯏꯌꯦ꯫ ꯑꯩꯈꯣꯏ ꯃꯅꯤꯄꯨꯔꯗ ꯍꯧꯖꯤꯛ ꯇꯧꯔꯤꯁꯦ꯫ ꯑꯗꯒꯤ ꯁꯦ, MLA ꯂꯦꯞꯄ ꯁꯥ, ꯑꯩ ꯑꯃꯨꯛꯇ ꯍꯥꯏꯖꯒꯦꯀꯣ꯫ ꯅꯣꯏꯅ ꯇꯧꯕꯁꯦ ꯑꯩ ꯎꯔꯕꯅꯤ, ꯑꯩ ꯏꯃꯤꯠꯅ ꯎꯔꯕꯅꯤ꯫ ꯁꯤꯗ ꯂꯩꯀꯥꯏ ꯂꯩꯀꯥꯏꯒꯤ ꯃꯃꯤꯡꯁꯦ, ꯌꯨꯝꯅꯥꯛꯅꯦ, ꯃꯃꯤꯡꯅꯦ, ꯐꯖꯅ ꯁꯦꯔꯤꯌꯦꯜ ꯅꯝꯕꯔꯗ ꯇꯧꯔꯒ ꯚꯣꯇꯔ ꯂꯤꯁꯇ ꯂꯧꯊꯣꯛꯑꯒ ꯅꯈꯣꯏꯅ ꯚꯣꯇꯔꯁꯤꯡꯕꯨ ꯀꯩꯊꯦꯜꯗ ꯍꯪꯒꯥꯝ ꯀꯣꯕꯤ ꯂꯩꯕꯗꯧꯅ ꯂꯩꯕ ꯀꯣ꯫ ꯑꯗꯨꯒ ꯚꯣꯠꯄꯨ, ꯃꯤꯕꯨ ꯂꯩꯔꯒ ꯚꯣꯠ ꯀꯥꯔꯒ ꯃꯟꯇ꯭ꯔꯤ ꯑꯣꯏꯅꯤ, ꯑꯩ ꯍꯨꯔꯥꯟꯒꯅꯤ, ꯑꯩ ꯄꯩꯁꯥ ꯆꯥꯔꯨꯅꯤ, ꯀꯔꯞꯁꯟ ꯇꯧꯔꯨꯅꯤ ꯍꯥꯏꯗꯅ ꯂꯥꯛꯄ ꯅꯈꯣꯏ ꯃꯌꯥꯝꯁꯦ, ꯅꯣꯏ ꯃꯅꯤꯄꯨꯔ ꯏꯃꯥꯁꯤꯒꯤ ꯂꯩꯕꯥꯛꯇꯅꯦ ꯅꯈꯣꯏ ꯑꯐꯕ ꯑꯣꯏꯅꯗꯤ ꯍꯤꯡꯉꯣꯏꯀꯣ꯫ ꯑꯗꯨꯅ ꯁꯨꯃꯥꯏꯅ ꯂꯤꯁ ꯐꯣꯡꯗꯣꯛꯑꯒ, ꯑꯗꯒꯤ ꯀ꯭ꯂꯕꯀꯤ ꯃꯤꯁꯤꯡꯁꯤ ꯈꯣꯏꯔꯦꯟ ꯃꯁꯥ ꯄꯥꯏꯗꯣꯏꯅꯤ, ꯋꯥꯀꯔ ꯃꯌꯥꯝꯁꯦ ꯏꯃꯨꯡ ꯏꯃꯨꯡꯗ ꯆꯪꯉ ꯆꯪꯉꯒ ꯂꯤꯁꯇꯣ ꯇꯤꯛ ꯃꯥꯔꯛ ꯇꯧꯔ ꯇꯧꯔꯒ ꯄꯩꯁꯥ ꯌꯦꯜꯂꯤꯅꯦ꯫ ꯁꯤꯕꯨ ACIꯗ ꯂꯣꯅ ꯌꯥꯕ꯭ꯔꯣ? ꯚꯣꯠꯇ ꯄꯩꯁꯥ ꯌꯦꯜꯂꯒ ꯌꯦꯟꯕꯁꯤꯕꯨ ꯌꯥꯕ꯭ꯔꯥ ꯍꯥꯏꯕ? ꯍꯟꯗꯛ MP ꯏꯂꯦꯛꯁꯟꯗ ꯄꯩꯁꯥ ꯌꯦꯟꯗꯅ ꯀꯣꯡꯄꯥꯟꯗ ꯑꯍꯜ ꯑꯃ ꯅꯣꯡꯃꯩꯅ ꯄꯥꯜꯂꯤ, ꯆꯍꯤ 70 ꯁꯨꯕ ꯑꯃ, ꯃꯌꯥꯡꯂꯦꯟꯗ꯫ ꯑꯗꯣ ꯅꯣꯡꯃꯩ ꯃꯔꯨꯗꯣ ꯂꯧꯊꯣꯛꯄ ꯌꯥꯗ꯭ꯔꯦ꯫ ꯍꯧꯖꯤꯛ ꯅꯣꯡꯃꯩ ꯃꯔꯨ ꯌꯥꯎꯅ ꯂꯩꯔꯤꯕꯅꯤ ꯅꯨꯄꯥꯗꯣ, ꯑꯍꯟꯗꯣ꯫ ꯁꯤꯒꯨꯝꯕ ꯅꯤꯇꯤ ꯅꯤꯌꯣꯝ ꯅꯥꯏꯗꯕ ꯑꯁꯤꯕꯨ ꯍꯧꯅꯕ꯭ꯔꯥ ꯍꯥꯏꯕ? ꯅꯈꯣꯏ ꯍꯧꯖꯤꯛ ꯑꯁꯨꯛ ꯌꯥꯝꯅ ꯏꯔꯥꯡ ꯑꯁꯤ ꯅꯦꯝꯊꯕ ꯀꯧꯕ ꯂꯩꯇ꯭ꯔꯕ, ꯐꯠꯇ꯭ꯔꯕ ꯀꯨꯀꯤ ꯍꯥꯏꯕ ꯁꯥꯁꯤꯡꯁꯤꯅ ꯃꯆꯤꯟ ꯊꯤ ꯊꯤꯗꯅ, ꯑꯣꯏꯗꯕ ꯉꯥꯡꯗꯅ, ꯆꯍꯤ 200, 300 ꯐꯥꯎ ꯐꯥꯗ꯭ꯔꯤꯕ ꯃꯈꯣꯏꯅ ꯂꯝꯁꯤꯗ ꯂꯥꯛꯄ ꯔꯤꯐ꯭ꯌꯨꯖꯤ ꯃꯣꯏꯅ꯫ ꯍꯧꯖꯤꯛ ꯄꯥꯕꯨꯡ ꯁꯔꯅ ꯍꯥꯏꯈꯤꯕꯗꯨꯅꯤ, ꯔꯤꯐ꯭ꯌꯨꯖꯤꯒꯤ ꯇꯥꯝ ꯑꯍꯨꯝꯂꯛ ꯔꯤꯐ꯭ꯌꯨꯖꯤ ꯐꯟ ꯂꯧꯈ꯭ꯔꯦ ꯍꯥꯏꯗꯅ꯫ ꯑꯁꯤꯒꯨꯝꯕ ꯔꯤꯐ꯭ꯌꯨꯖꯤꯅꯤ ꯍꯥꯏꯕꯒꯤ ꯄ꯭ꯔꯨꯐ ꯗꯦꯠ ꯂꯩꯔꯕ ꯃꯣꯏꯅ ꯁꯦꯄꯔꯦꯠ ꯑꯦꯗꯃꯤꯅꯤꯁꯇ꯭ꯔꯦꯁꯟ ꯄꯤꯌꯨ ꯍꯥꯏꯌꯦ꯫ ꯑꯗꯣ ꯁꯔꯀꯥꯔꯅꯦꯅ ꯅꯣꯏ ꯃꯌꯥꯝꯅ ꯄꯥꯏꯔꯒ ꯂꯥꯏꯔꯤꯛꯁꯨ ꯍꯩꯇꯕ, ꯂꯥꯏꯔꯤꯛ ꯍꯩꯇꯕꯁꯦ ꯃꯃꯤꯠ ꯇꯥꯡꯕꯒ ꯆꯞ ꯃꯥꯟꯅꯩꯅ ꯍꯥꯏꯗ꯭ꯔꯥ? ꯑꯗꯨꯒꯨꯝꯕ ꯅꯈꯣꯏꯅ ꯃꯊꯣꯡ ꯃꯔꯝ ꯈꯪꯗꯅ ꯄꯪꯄꯤ ꯄꯤꯊꯣꯛꯄ, ꯄꯪꯊꯣꯛ ꯊꯣꯛꯄ, ꯑꯦꯒ꯭ꯔꯤꯃꯦꯟꯠꯁꯦ ꯄꯪꯏꯗ ꯏꯊꯣꯛꯄ, ꯒꯦꯖꯦꯠ ꯅꯣꯇꯤꯐꯤꯀꯦꯁꯟ ꯄꯪꯊꯣꯛ ꯊꯣꯛꯄ, ꯒꯦꯖꯦꯠ ꯅꯣꯇꯤꯐꯤꯀꯦꯁꯟ ꯊꯣꯛꯄ ꯃꯇꯝꯗ ꯁꯨ ꯑꯦꯒ꯭ꯔꯤꯃꯦꯟꯠ ꯄꯤꯕ ꯑꯣꯏꯔꯣ, ꯑꯦꯅꯤ ꯑꯦꯒ꯭ꯔꯤꯃꯦꯟꯠ ꯂꯩꯕꯥꯛ ꯀꯥꯏꯕ ꯌꯥꯕ ꯄꯤꯕ ꯇꯥꯔꯕꯗꯤ ꯀꯔꯤ ꯍꯥꯏ? ꯄꯕ꯭ꯂꯤꯛꯇ ꯕꯤꯐꯣꯔ 3 ꯃꯟꯁ ꯅꯈꯣꯏ ꯃꯁꯤ ꯍꯥꯞꯀꯗꯕꯅꯤ, ꯃꯦꯗꯤꯌꯥꯗ ꯈꯪꯍꯟꯒꯗꯕꯅꯤ, ꯄ꯭ꯔꯖꯥꯒꯤ ꯑꯌꯥꯕ ꯂꯧꯒꯗꯕꯅꯤ꯫ ꯌꯥꯗꯦ ꯍꯥꯏꯕ ꯃꯇꯝꯗ ꯊꯣꯛꯄ ꯌꯥꯗꯦ ꯍꯥꯏꯕ꯫ ꯃꯗꯨꯒꯤ ꯃꯤꯅꯤꯡ ꯈꯪꯗꯕ ꯀꯪꯒ꯭ꯔꯦꯁ, BJP, ꯅꯣꯏ ꯀꯔꯤꯒꯤꯅꯣ? ꯅꯣꯏ ꯑꯩꯈꯣꯏꯕꯨ ꯀꯌꯥꯃꯨꯛ ꯌꯥꯝ ꯎꯁꯤꯠꯇꯦ? ꯅꯣꯏ ꯑꯩꯈꯣꯏꯁꯦ ꯄ꯭ꯔꯖꯥ ꯑꯃꯅꯤ꯫ ꯅꯣꯏ ꯅꯤꯌꯣꯝ ꯅꯠꯇꯕ ꯊꯕꯛ ꯇꯧꯔꯤ ꯀꯔꯤꯒꯤꯅꯣ? ꯃꯔꯝ ꯑꯗꯨꯅ ꯑꯩꯅ ꯍꯥꯏꯖꯅꯤꯡꯕꯗꯤ, ꯍꯧꯖꯤꯛ ꯂꯥꯛꯏꯕꯗꯤ ꯍꯧꯈꯤꯕꯅ ꯍꯧꯈ꯭ꯔꯦ꯫ ꯍꯧꯖꯤꯛ ꯀꯣꯟꯅ ꯂꯥꯛꯄ ꯊꯕꯛꯁꯤꯗꯩꯁꯤꯗ ꯑꯩꯈꯣꯏꯒꯤ ꯍꯧꯖꯤꯛ ꯃꯥꯡꯗ ꯇꯥꯔꯤꯕ ꯄ꯭ꯔꯖꯦꯟꯠ ꯏꯁꯨꯁꯦ, ꯃꯁꯤ ꯅꯣꯏ ꯀꯔꯝ ꯍꯥꯏꯅ ꯂꯣꯏꯁꯤꯟꯒꯅꯤ? ꯍꯧꯖꯤꯛ ꯀꯨꯀꯤꯅ ꯁꯨ ꯁꯥꯡꯗꯣꯛꯈ꯭ꯔꯦ ꯍꯥꯏꯔꯤꯁꯦ, ꯑꯩꯈꯣꯏ ꯚꯥꯔꯠ ꯁꯔꯀꯥꯔꯅ ꯃꯇꯦꯡ ꯇꯧꯔꯕ, ꯚꯥꯔꯠ ꯁꯔꯀꯥꯔꯅ ꯃꯤꯆꯪ ꯆꯪꯉꯕ ꯑꯁꯤꯒꯨꯝꯕ ꯀꯨꯀꯤ ꯍꯥꯏꯕꯁꯦ, ꯃꯁꯤꯗꯩꯁꯤꯗ ꯑꯩꯈꯣꯏ ꯎꯔꯕꯅꯤ, ꯑꯩꯈꯣꯏ ꯄꯨꯝꯅꯃꯛꯅ꯫ ꯑꯩꯅ ꯍꯥꯏꯕ ꯍꯥꯏꯗꯕꯒꯤ ꯋꯥ ꯅꯠꯇꯦ, ꯂꯣꯏꯅ ꯎꯔꯕꯅꯤ꯫ ꯎꯔꯤꯕ ꯄꯣꯠ ꯑꯁꯤꯗꯅꯦ ꯑꯩꯈꯣꯏ ꯀꯩꯗꯧꯁꯤꯒꯦ ꯍꯥꯏꯕꯁꯦ ꯑꯩꯈꯣꯏ ꯍꯧꯖꯤꯛ ꯈꯟꯅꯕ ꯃꯇꯝ ꯑꯣꯏꯔꯦꯕ꯫ ꯌꯥꯝ ꯊꯦꯡꯃꯜꯂꯦ ꯍꯥꯏꯕꯀꯣ꯫ ꯃꯔꯝ ꯑꯗꯨꯅ ꯑꯩꯈꯣꯏ ꯍꯧꯖꯤꯛꯁꯦ ꯏꯟꯇꯔꯅꯦꯁꯅꯦꯜ ꯂꯣ ꯀꯣꯔꯠꯇ ꯑꯩꯈꯣꯏ ꯆꯪꯖꯔꯒ ꯑꯩꯈꯣꯏꯒꯤ ꯃꯅꯤꯄꯨꯔꯒꯤ ꯀ꯭ꯔꯥꯏꯁꯤꯁ ꯃꯌꯥꯝꯁꯤꯒꯤ ꯑꯆꯨꯝ ꯑꯔꯥꯟ ꯄꯨꯊꯣꯛꯄꯤꯌꯨ ꯍꯥꯏꯗꯅ ꯃꯗꯨꯒꯤ ꯖꯁꯇꯤꯁꯇꯨ ꯐꯪꯅꯅꯕ ꯑꯩꯈꯣꯏ ꯍꯣꯠꯅꯃꯤꯟꯅꯁꯤ ꯍꯥꯏꯕ ꯋꯥꯐꯝꯁꯦ ꯑꯩꯅ ꯉꯁꯤ ꯃꯦꯗꯤꯌꯥꯒꯤ ꯊꯣꯡꯗ ꯊꯝꯖꯔꯤ꯫ ꯁꯥꯟꯇꯤꯗ ꯂꯥꯛꯆꯒꯦ꯫ ꯏꯃꯥ, ꯉꯁꯥꯏꯒꯤ ꯑꯩꯈꯣꯏꯒꯤ ꯁꯨ ꯑꯦꯒ꯭ꯔꯤꯃꯦꯟ ꯌꯥꯔꯕꯗꯤ ꯑꯩꯈꯣꯏꯒꯤ PM ꯂꯥꯛꯄ, ꯑꯩꯈꯣꯏ ꯑꯣꯖꯥ ꯃꯩꯕꯣꯟꯅ ꯊꯝꯕꯤꯈꯤꯕ ꯑꯩꯈꯣꯏꯒꯤ PM ꯁꯨꯡꯁꯣꯏ ꯁꯣꯏꯗꯅ ꯗꯦꯠ 14 ꯅꯠꯇ꯭ꯔꯒ 13ꯁꯤꯒꯤ ꯁꯨꯡꯁꯣꯏ ꯁꯣꯏꯗꯅ ꯂꯥꯛꯄ ꯌꯥꯕꯒꯤ ꯑꯣꯏꯊꯣꯛꯄꯗꯤ ꯂꯩꯔꯦ ꯍꯥꯏꯅ ꯑꯩꯈꯣꯏ ꯐꯣꯡꯗꯣꯛꯅꯕ ꯁꯦꯝ ꯁꯥꯕ ꯀꯌꯥ ꯑꯃꯁꯨ ꯃꯌꯥꯝ ꯎꯅꯔꯦ ꯍꯥꯏꯕ ꯇꯥꯔꯦ꯫ ꯆꯞ ꯆꯥꯕ ꯑꯣꯐꯤꯁꯤꯌꯦꯜꯂꯤ ꯂꯥꯎꯊꯣꯛꯄ ꯑꯗꯨꯃꯛꯇꯤ ꯂꯩꯇ꯭ꯔꯒꯁꯨ ꯑꯩꯈꯣꯏ ꯍꯧꯖꯤꯛ ꯁꯦꯝ ꯁꯥꯔꯤ ꯃꯌꯥꯝꯁꯤꯅꯗꯤ ꯂꯥꯛꯀꯅꯤ ꯍꯥꯏꯕꯒꯤ ꯊꯥꯖꯕ ꯂꯩ꯫ ꯂꯥꯛꯄ ꯃꯇꯝꯁꯤꯗ ꯉꯔꯥꯡꯁꯤ ꯒꯕꯔꯅꯔꯗ ꯑꯩꯈꯣꯏꯒꯤ BJPꯒꯤ ꯃꯔꯨꯑꯣꯏꯕ MLAꯁꯤꯡꯒ ꯌꯥꯎꯔꯒ ꯑꯗꯨꯒ ꯁ꯭ꯇꯦꯠ ꯄ꯭ꯔꯁꯤꯗꯦꯟ ꯌꯥꯎꯅ ꯎꯅꯈꯤꯕꯒꯤ ꯃꯈꯣꯏ ꯁꯤꯒꯤ ꯃꯇꯥꯡꯗ ꯇꯥꯟꯅꯈꯤ ꯍꯥꯏꯕ ꯇꯣꯉꯥꯟ ꯇꯣꯉꯥꯟꯕ ꯁꯣꯁꯤꯌꯦꯜ ꯃꯦꯗꯤꯌꯥ ꯑꯃꯗꯤ ꯅ꯭ꯌꯨꯁ ꯑꯦꯖꯦꯟꯁꯤꯁꯤꯡꯅꯁꯨ ꯐꯣꯡꯗꯣꯛꯅꯕ ꯂꯩꯔꯦ꯫ ꯑꯗꯨꯕꯨ ꯑꯣꯖꯥꯅ ꯉꯁꯥꯏ ꯐꯣꯡꯗꯣꯛꯈ꯭ꯔꯤꯕ ꯑꯩꯈꯣꯏ ꯀꯔꯤꯒꯨꯝꯕ ꯑꯩꯈꯣꯏꯅ ꯁꯨ ꯑꯦꯒ꯭ꯔꯤꯃꯦꯟꯁꯤ ꯑꯦꯛꯁꯦꯞ ꯇꯧꯕ ꯇꯥꯔꯒꯗꯤ PMꯁꯤ ꯇꯔꯥꯝ ꯇꯔꯥꯝ ꯑꯣꯛꯃꯤꯟꯅꯁꯤ, ꯑꯗꯨꯒ ꯑꯩꯈꯣꯏ ꯍꯥꯟꯅꯗꯒꯤ ꯑꯩꯈꯣꯏꯒꯤ ꯁ꯭ꯇꯦꯠ ꯑꯦꯁꯦꯝꯕ꯭ꯂꯤꯅꯁꯨ ꯑꯩꯈꯣꯏꯒꯤ ꯑꯦꯗꯚꯣꯀꯦꯠ ꯇꯧꯅꯅꯕꯒꯤ ꯋꯥꯔꯦꯞ ꯂꯧꯈꯤꯕ, ꯑꯗꯨꯒ ꯃꯤꯌꯥꯝꯅꯁꯨ ꯁꯨꯁꯤ ꯁꯥꯡꯗꯣꯔꯛꯄ ꯌꯥꯔꯣꯏ, ꯑꯦꯒ꯭ꯔꯤꯃꯦꯟꯁꯤ ꯁꯥꯡꯗꯣꯔꯛꯄ ꯌꯥꯔꯣꯏ ꯍꯥꯏꯕꯅꯆꯤꯡꯕ ꯀꯌꯥ ꯑꯃ ꯂꯥꯎꯔꯒ ꯂꯩꯔꯝꯕ CSO ꯃꯌꯥꯝꯅ ꯉꯁꯤ ꯑꯩꯈꯣꯏꯒꯤ ꯑꯦꯒ꯭ꯔꯤꯃꯦꯟꯁꯤ ꯁꯥꯏꯟ ꯇꯧꯅꯔ ꯃꯇꯨꯡꯗ ꯀꯔꯤꯒꯨꯝꯕ ꯃꯈꯣꯏꯅ ꯍꯥꯟꯅ ꯂꯩꯔꯝꯕ ꯑꯩꯈꯣꯏꯒꯤ ꯋꯥꯈꯜꯂꯣꯟ, ꯃꯈꯣꯏꯒꯤ ꯊꯧꯑꯣꯡꯁꯤꯡ ꯑꯗꯨ ꯈꯔ ꯃꯃꯤ ꯁꯥꯝꯊꯈꯤꯕꯒꯤ ꯃꯑꯣꯡꯗ ꯂꯩꯕ ꯑꯗꯨꯅ ꯇꯥꯛꯄꯗꯤ ꯑꯩꯈꯣꯏꯒꯤ ꯑꯦꯒ꯭ꯔꯤꯃꯦꯟꯁꯤ ꯌꯥꯔꯦ ꯍꯥꯏꯅ ꯂꯧꯕ ꯌꯥꯒꯗꯧꯔꯤꯕ꯭ꯔꯥ? ꯀꯔꯤꯒꯨꯝꯕ ꯌꯥꯔꯦ ꯍꯥꯏꯅ ꯂꯧꯔꯒꯗꯤ ꯑꯩꯈꯣꯏꯒꯤ PM ꯂꯥꯛꯄ ꯃꯇꯝꯗ ꯐꯖꯅ welcome ꯇꯧꯁꯤ, ꯑꯗꯨꯒ ꯌꯥꯅꯤꯡꯗ꯭ꯔꯒꯗꯤ ꯃꯗꯨꯗ ꯂꯩꯕꯥꯛ ꯃꯤꯌꯥꯝꯅ ꯂꯧꯅꯤꯡꯕ ꯃꯈꯣꯏꯒꯤ ꯑꯄꯥꯝꯕꯗꯨ ꯐꯣꯡꯗꯣꯛꯄꯤꯌꯨ ꯍꯥꯏꯕꯅꯤ꯫ ꯑꯣꯖꯥꯅ ꯊꯝꯕꯤꯕ ꯋꯥꯐꯝꯁꯤ ꯁꯤꯗ ꯑꯣꯖꯥ ꯏꯃꯥ ꯀꯃꯥꯏꯅ ꯌꯦꯡꯕ ꯌꯥꯏ? ꯍꯧꯖꯤꯛ PM ꯂꯥꯛꯀꯅꯤ ꯍꯥꯏꯔꯦꯀꯣ꯫ ꯍꯣꯏ꯫ ꯂꯥꯛꯑꯁꯅꯨ꯫ ꯂꯥꯛꯄ ꯃꯇꯝꯗ ꯑꯩꯈꯣꯏꯅ ꯁꯨ ꯑꯦꯒ꯭ꯔꯤꯃꯦꯟꯁꯤꯒꯤ ꯃꯇꯥꯡꯗ ꯍꯟꯗꯛꯀꯤ ꯊꯣꯛꯏꯕ ꯑꯦꯒ꯭ꯔꯤꯃꯦꯟ ꯑꯁꯤꯒ ꯍꯥꯟꯅꯒꯤ ꯂꯩꯔꯝꯃꯤꯕ ꯑꯦꯒ꯭ꯔꯤꯃꯦꯟꯁꯤꯒ ꯑꯅꯤꯁꯦ ꯑꯩꯈꯣꯏ CSOꯁꯤꯡ ꯑꯃꯗꯤ ꯏꯟꯇꯦꯂꯤꯖꯦꯟ ꯀꯩꯅꯣꯁꯤꯡꯅ ꯑꯩꯈꯣꯏ ꯌꯥꯝꯅ ꯀꯨꯞꯅ, ꯑꯦꯗꯚꯣꯀꯦꯠꯁꯤꯡ ꯃꯔꯨ ꯑꯣꯏꯅ ꯍꯥꯏꯔꯕꯗ, ꯃꯁꯤ ꯌꯥꯝ ꯀꯨꯞꯅ ꯅꯩꯅꯕꯤꯐꯝ ꯊꯣꯛꯏ꯫ ꯑꯗꯨꯒ ꯑꯩꯈꯣꯏꯒꯤ ꯁ꯭ꯇꯦꯠꯁꯤꯒꯤ ꯑꯣꯏꯕ ꯑꯦꯁꯦꯝꯕ꯭ꯂꯤ ꯀꯦꯕꯤꯅꯦꯠꯁꯤꯗ ꯑꯦꯁꯦꯝꯕ꯭ꯂꯤꯗ ꯐꯝꯃꯒ ꯀꯦꯕꯤꯅꯦꯠ ꯄꯥꯁ ꯇꯧꯈ꯭ꯔꯕ 29 ꯐꯦꯕ꯭ꯔꯨꯋꯥꯔꯤ 2024ꯁꯦ, ꯃꯁꯤꯕꯨ ꯀꯔꯝ ꯍꯥꯏꯅ ꯇꯧꯗꯅ ꯑꯁꯨꯛ ꯌꯥꯝꯅ ꯃꯤꯔꯥꯏꯕꯤꯔꯝꯃꯒ ꯑꯩꯈꯣꯏꯒꯤ ꯁ꯭ꯇꯦꯠ ꯑꯃꯒꯤ ꯀꯩꯅꯣ, ꯀꯦꯕꯤꯅꯦꯠꯇꯒ ꯄꯥꯁ ꯇꯧꯈꯤꯕ ꯄꯣꯠꯁꯦ ꯅꯋꯥ ꯂꯧꯗꯦ ꯏꯟꯗꯤꯌꯥ ꯒꯣꯔꯃꯦꯟꯅꯀꯣ꯫ ꯅꯣꯏ ꯇꯧꯗꯣ ꯅꯋꯥ ꯂꯧꯗꯦ ꯍꯥꯏꯔꯤꯕ꯭ꯔꯥ? ꯅꯠꯇ꯭ꯔꯒꯅ ꯃꯣꯏꯅ ꯑꯗꯨꯃꯗꯤ ꯇꯧꯈ꯭ꯔꯦ, ꯑꯗꯨꯗꯤ ꯑꯩꯈꯣꯏꯅ ꯀꯔꯤ ꯇꯧꯁꯤꯒꯦ ꯀꯥꯏꯅ ꯈꯟꯊꯕꯤꯗꯕ ꯑꯩꯈꯣꯏꯅ ꯎꯖꯔꯤꯁꯤꯕꯨ ꯍꯥꯏꯖꯔꯤꯕ꯫ ꯑꯗꯨ ꯑꯣꯏꯔꯒꯗꯤ ꯑꯩꯈꯣꯏ ꯂꯩꯕꯥꯛꯁꯤꯗ ꯂꯩꯔꯤꯕ ꯑꯩꯈꯣꯏ ꯃꯤꯍꯨꯠ ꯊꯥꯈꯤꯕꯁꯤꯡꯁꯤꯗꯤ, ꯑꯩꯅꯁꯨ ꯉꯥꯏꯗꯅ ꯍꯥꯏꯖꯔꯦ, ꯃꯣꯏꯁꯤꯗꯤ ꯆꯍꯤ 5ꯒꯤ ꯑꯔꯥꯡꯕ ꯑꯣꯏꯅ ꯊꯥꯕꯅꯤ꯫ ꯑꯗꯣ ꯃꯊꯧ ꯇꯧꯗ꯭ꯔꯦ꯫ ꯃꯣꯏ ꯊꯥꯔꯤꯕꯁꯦ ꯃꯊꯧ ꯇꯧꯗ꯭ꯔꯦꯕ꯫ ꯃꯊꯧ ꯇꯧꯗ꯭ꯔꯕꯅꯤꯅ ꯉꯁꯤ ꯑꯩꯈꯣꯏ ꯂꯩꯕꯥꯛꯁꯤꯒꯤ ꯃꯄꯨꯗꯤ ꯃꯤꯌꯥꯝꯅꯤꯅ, ꯃꯤꯌꯥꯝꯁꯤꯅ ꯂꯩꯕꯥꯛ ꯀꯥꯏꯕꯗꯤ ꯌꯥꯔꯣꯏ ꯍꯥꯏꯅ ꯈꯣꯜꯂꯥꯎꯁꯤ ꯂꯥꯎꯔꯛꯄꯅꯤ꯫ ꯑꯗꯨ ꯚꯥꯔꯠ ꯁꯔꯀꯥꯔꯅ ꯑꯃꯨꯛ 100ꯗ 200 ꯒ꯭ꯔꯥꯎꯟ ꯔꯨꯜ ꯊꯨꯒꯥꯏꯔꯕ ꯀꯨꯀꯤꯒꯤ ꯁꯨ ꯑꯁꯦ ꯑꯃꯨꯛꯁꯨ ꯍꯟꯖꯜꯂꯒ ꯑꯩꯈꯣꯏꯒꯤ ꯁ꯭ꯇꯦꯠꯀꯤ ꯑꯣꯏꯕ ꯀꯦꯕꯤꯅꯦꯠ ꯄꯥꯁ ꯇꯧꯈꯤꯕ 29 ꯐꯦꯕ꯭ꯔꯨꯋꯥꯔꯤ 2024ꯗꯨ ꯃꯤꯔꯥꯏꯔꯒ ꯀꯩꯁꯨ ꯅꯠꯇꯦꯅ ꯏꯟꯊꯣꯛꯑꯒ ꯃꯤꯌꯥꯝꯅ ꯈꯟꯊꯕꯤꯒꯗꯕꯁꯦ, ꯑꯩꯈꯣꯏ ꯄꯨꯝꯅꯃꯛ ꯈꯟꯊꯃꯤꯟꯅꯒꯗꯕ ꯍꯥꯏꯖꯕꯅꯤꯀꯣ꯫ ꯃꯁꯤꯕꯨ ꯃꯤꯔꯥꯏꯔꯒ, ꯃꯁꯤꯕꯨ ꯏꯟꯊꯣꯛꯑꯦ ꯍꯥꯏꯔꯒ ꯑꯩꯈꯣꯏ ꯃꯣꯏꯅ ꯇꯧꯅꯤꯡꯕ ꯇꯧꯒꯅꯤ ꯍꯥꯏꯗꯅ ꯍꯧꯖꯤꯛ ꯁꯨ ꯑꯁꯦ ꯁꯥꯡꯗꯣꯛꯈꯤꯕꯁꯤꯗꯤ ꯃꯤꯌꯥꯝ ꯇꯨꯃꯤꯟꯅ ꯂꯩꯐꯝ ꯊꯣꯛꯇꯦ꯫ ꯑꯩꯈꯣꯏ ꯃꯌꯥꯝ ꯀꯔꯤ ꯇꯧꯁꯤꯒꯦꯗꯣ ꯈꯟꯅꯔꯒ ꯚꯥꯔꯠ ꯁꯔꯀꯥꯔꯅ ꯉꯁꯤ ꯀꯨꯀꯤꯁꯤꯡꯅ ꯃꯈꯧ ꯄꯣꯡꯅ ꯄꯣꯡꯅ ꯂꯥꯎꯔꯤꯕ, ꯐꯦꯁꯕꯨꯛꯇ ꯀꯌꯥ ꯀꯌꯥ ꯊꯥꯒꯠꯂꯛꯇꯅ ꯑꯩꯈꯣꯏꯕꯨ ꯃꯥꯏꯟ ꯑꯁꯦ ꯑꯁꯨꯛꯀꯤ ꯃꯇꯤꯛ ꯅꯨꯡꯉꯥꯏꯍꯟꯗ꯭ꯔꯕ, ꯊꯃꯣꯏ ꯁꯣꯛꯑꯕ ꯄꯣꯠ ꯑꯁꯦ ꯑꯩꯈꯣꯏ ꯀꯔꯤ ꯇꯧꯁꯤꯒꯦ ꯍꯥꯏꯕꯗꯣ ꯑꯃꯨꯛꯇꯪ ꯄ꯭ꯔꯖꯥ ꯃꯤꯌꯥꯝꯅ ꯑꯃꯨꯛꯇꯪ ꯇꯥꯟꯅꯕꯤꯔꯒ, CSOꯁꯤꯡ, ꯌꯥꯝ ꯃꯔꯨ ꯑꯣꯏꯅ ꯑꯦꯗꯚꯣꯀꯦꯠꯁꯤꯡ, ꯑꯃꯨꯛꯇꯪ ꯂꯩꯕꯥꯛꯁꯤꯒꯤ ꯇꯥꯟꯅꯕꯤꯔꯒ ꯃꯁꯤ ꯃꯥꯏꯀꯩ ꯑꯃꯗ, ꯑꯆꯨꯝꯕ ꯃꯥꯏꯀꯩ, ꯑꯐꯕ ꯃꯥꯏꯀꯩꯗ ꯄꯨꯕꯤꯅꯕ ꯍꯣꯠꯅꯕꯤꯌꯨ꯫ ꯑꯗꯨꯒ ꯑꯩꯈꯣꯏꯁꯨ ꯃꯇꯦꯡ ꯄꯥꯡꯖꯒꯦ꯫ ꯑꯗꯨꯒ ꯂꯣꯏꯅ ꯂꯣꯏꯅꯅ ꯉꯁꯤꯒꯤ ꯃꯤꯍꯨꯠꯁꯤꯡ, ꯅꯈꯣꯏꯅ ꯐꯝ ꯄꯥꯝꯕ ꯅꯣꯏ ꯅꯣꯏꯒꯤ ꯆꯧꯀ꯭ꯔꯤ ꯑꯗꯨꯗꯃꯛ ꯃꯤꯇꯥꯔꯒ ꯂꯩꯕ, ꯍꯟꯗꯛ PM ꯃꯣꯗꯤꯅ ꯂꯥꯛꯀꯗꯣꯏꯁꯤꯕꯨ ꯚꯣꯠ ꯈꯣꯝꯕ ꯂꯥꯛꯏꯕ꯭ꯔꯥ? ꯅꯠꯇ꯭ꯔꯒꯅ ꯑꯩꯈꯣꯏꯒꯤ ꯂꯩꯕꯥꯛꯁꯤꯒꯤ ꯇꯧꯔꯤꯕ ꯃꯌꯥꯝꯁꯤ ꯂꯣꯏꯁꯤꯟꯕ ꯋꯥꯔꯣꯏꯁꯤꯟ ꯄꯨꯕꯤꯔꯛꯄ ꯂꯥꯛꯏꯕ꯭ꯔꯥ? ꯑꯗꯨꯒꯨꯝꯕ ꯄꯣꯠ ꯑꯗꯨ ꯍꯧꯖꯤꯛꯇꯒꯤ ꯅꯨꯃꯤꯠ ꯈꯔꯅꯤ ꯂꯩꯔꯤꯉꯩꯗ ꯅꯈꯣꯏ ꯄꯨꯟꯅ ꯄꯨꯟꯅ ꯃꯤꯇꯤꯡ ꯇꯧꯗꯅ ꯂꯩꯕꯥꯛꯁꯤ ꯑꯃꯨꯛꯇꯪ ꯀꯟꯅꯅꯕꯁꯤ ꯅꯣꯏꯗ ꯃꯤꯍꯨꯠ ꯑꯣꯏꯅ ꯑꯩꯈꯣꯏꯅ ꯁꯤꯟꯅꯖꯔꯤꯕꯅꯤꯅ ꯃꯗꯨꯒꯤ ꯇꯥꯡꯀꯛ ꯑꯗꯨ ꯂꯧꯕꯤꯌꯨ꯫ ꯑꯗꯨ ꯅꯠꯇꯗꯅ ꯅꯣꯏꯅ ꯅꯣꯏꯒꯤ ꯐꯝ ꯄꯥꯝꯕꯒꯤ ꯅꯣꯏꯒꯤ ꯆꯧꯀ꯭ꯔꯤꯗꯨ ꯑꯩꯈꯣꯏ ꯀꯔꯝ ꯀꯥꯟꯗ ꯑꯩꯈꯣꯏ ꯒꯣꯔꯃꯦꯟ ꯑꯃ ꯁꯦꯝꯒꯗꯒꯦ, ꯃꯗꯩ ꯀꯅꯥꯅ ꯆꯤꯐ ꯃꯤꯅꯤꯁꯇꯔ ꯑꯣꯏꯒꯗꯒꯦ, ꯀꯅꯥꯅ ꯀꯦꯕꯤꯅꯦꯠ ꯃꯤꯅꯤꯁꯇꯔ ꯑꯣꯏꯒꯗꯒꯦ, ꯃꯗꯨꯗꯒꯤ ꯑꯩ ꯄꯩꯁꯥ ꯆꯥꯕꯒꯤ ꯀꯣ, ꯏꯁꯦꯡ ꯁꯦꯡꯅ ꯍꯥꯏꯔꯒ MLA ꯂꯦꯞꯄꯁꯤ ꯑꯩꯈꯣꯏꯒꯤ ꯂꯥꯏꯔꯤꯛ ꯂꯥꯏꯁꯨ ꯃꯇꯤꯛ ꯆꯥꯅ ꯐꯖꯅ ꯍꯩꯕ, ꯍꯤꯁꯇ꯭ꯔꯤꯒ ꯂꯧꯗꯅ ꯀꯩꯗꯧꯗꯅ, ꯏꯖꯨꯀꯦꯁꯟ, ꯄꯣꯂꯤꯇꯤꯛꯁꯤꯌꯥꯟ ꯑꯣꯏꯕꯒꯤ ꯃꯇꯤꯛ ꯆꯥꯔꯕ ꯁꯕꯖꯦꯛ ꯃꯌꯥꯝꯁꯦ ꯂꯧꯗꯅ ꯇꯧꯔꯦꯔꯒ ꯈꯪꯉꯦ, ꯍꯩꯔꯦ, ꯏꯃꯥ ꯂꯩꯕꯥꯛꯀꯤꯗꯃꯛꯇ ꯊꯣꯛꯆꯔꯒꯦꯒ ꯍꯥꯏꯕ ꯅꯠꯇꯕ, ꯊꯤꯀꯥ ꯈꯔ ꯇꯧ, ꯒꯟꯖꯥ ꯈꯔ ꯂꯂꯣꯟ, ꯅꯝꯕꯔ 4 ꯈꯔ ꯂꯂꯣꯟ ꯇꯧꯔꯒ ꯅꯣꯏ ꯃꯌꯥꯝꯅ ꯚꯣꯠ ꯂꯦꯞꯀꯅꯤ, ꯄꯩꯁꯥ ꯄꯥꯏꯔꯦ, ꯄ꯭ꯔꯖꯥ ꯃꯌꯥꯝꯗꯤ ꯀꯩꯁꯨ ꯅꯠꯇꯦ, ꯕꯖꯥꯔꯗ ꯀꯣꯕꯤ ꯍꯪꯒꯥꯝ ꯂꯩꯕꯗꯧ ꯂꯩꯅꯤ, ꯑꯗꯨꯒ ꯑꯩꯈꯣꯏ ꯚꯣꯠ ꯀꯥꯅꯤ, MLA ꯑꯣꯏꯅꯤ, ꯄꯩꯁꯥ ꯆꯥꯔꯨꯅꯤ꯫ ꯀꯣ, ꯂꯥꯏꯔꯕꯒꯤ ꯊꯥꯗꯔꯛꯄ ꯁꯦꯟꯊꯪ ꯈꯨꯗꯤꯡꯃꯛ ꯅꯣꯏꯅ ꯂꯣꯏ ꯆꯥꯊꯣꯛꯀꯅꯤ꯫ ꯑꯩꯈꯣꯏꯒꯤ ꯇꯤꯂꯥꯏꯈꯣꯝꯕꯤꯅ ꯊꯝꯅꯥ ꯆꯥꯕ ꯑꯃꯈꯛ ꯂꯩꯗꯥꯏ, ꯄꯥꯎꯔꯧ ꯑꯃ꯫ ꯑꯗꯨꯃꯥꯏꯅ ꯄꯦꯔꯦꯛ, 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 ꯄꯦꯔꯦꯛ ꯆꯥꯔꯦꯔꯒ, ꯃꯗꯒꯤꯗꯤ ꯊꯕꯛ ꯑꯉꯥꯡꯁꯤꯡ ꯀꯔꯃꯆꯥꯔꯤ ꯍꯧꯖꯤꯛ ꯐꯪꯗꯕꯁꯦ ꯑꯩꯅ ꯀꯩꯅꯣꯗ ꯍꯪꯖꯕꯗ, ꯑꯦꯛꯁꯆꯦꯟꯖꯗ ꯍꯪꯖꯕꯗ, ꯂꯥꯈ 12, 13ꯃꯨꯛ ꯊꯕꯛ ꯐꯪꯗꯕꯒꯤ ꯂꯩꯌꯦꯌꯦ꯫ ꯑꯗ ꯑꯦꯛꯁꯆꯦꯟꯖꯗ ꯆꯦ ꯊꯥꯔꯤꯕꯗꯨꯗꯤ ꯈꯔꯗꯅꯤ, ꯍꯦꯟꯅ ꯂꯩꯔꯝꯒꯅꯤ꯫ ꯐꯪꯉꯔꯣꯏ ꯈꯪꯗꯅ ꯊꯥꯖꯗ꯭ꯔꯦꯕ ꯑꯉꯥꯡ ꯃꯌꯥꯝꯁꯦ꯫ ꯃꯁꯦ ꯃꯅꯤꯄꯨꯔꯒꯤ ꯑꯉꯥꯡ ꯏꯟꯈꯠꯂꯛꯏꯕ ꯄꯨꯝꯅꯃꯛꯁꯨ ꯅꯣꯏꯅ ꯃꯥꯡꯍꯜꯂꯦ꯫ ꯄꯩꯁꯥ ꯄꯥꯏꯕ, ꯂꯥꯏꯔꯤꯛ ꯍꯩꯇꯕ, ꯑꯗꯨꯒ ꯃꯃꯥ ꯃꯄꯥ ꯄꯩꯁꯥ ꯄꯥꯏꯕꯅ ꯊꯕꯛꯁꯦ ꯂꯩꯔꯦ꯫ ꯑꯗꯩ ꯍꯧꯖꯤꯛ ꯑꯩꯈꯣꯏꯅ ꯇꯥꯖꯕꯗꯅꯦ, BJP ꯁꯔꯀꯥꯔ ꯄꯥꯜꯂꯤꯕ ꯅꯣꯏꯗꯅꯤ ꯑꯩꯈꯣꯏꯅ ꯍꯥꯏꯖꯔꯤꯁꯦ꯫ ꯑꯃꯨꯛꯇꯪ ꯄꯨꯛꯅꯤꯡ ꯆꯤꯡꯁꯤꯟꯕꯤꯌꯨ꯫ ꯃꯤ ꯑꯃꯗꯒꯤ ꯂꯥꯈ 70 ꯂꯧꯕ, 50 ꯂꯧꯕ, 60 ꯂꯧꯕ, 30 ꯂꯧꯕ, 20 ꯂꯧꯕ ꯃꯌꯥꯝꯁꯦ ꯑꯩꯒꯤ ꯅꯥꯀꯣꯡꯗ ꯂꯣꯏꯅ ꯂꯥꯛꯑꯦ꯫ ꯑꯩꯒꯤꯗꯤ ꯑꯗꯨ ꯂꯧꯈꯤ, ꯑꯩꯒꯤꯗꯤ ꯑꯗꯥ ꯂꯧꯈꯤ ꯍꯥꯏꯗꯅ꯫ ꯁꯤꯕꯨ ꯀꯔꯝꯍꯥꯏꯅ ꯇꯧꯗꯣꯏꯅꯣ? ꯅꯠꯇꯦ, ꯊꯕꯛꯁꯤꯕꯨ ꯅꯣꯏꯅ ꯕꯖꯥꯔ ꯁꯥꯃꯨ ꯃꯈꯣꯡꯗꯨꯗ ꯐꯝꯃꯒ ꯅꯣꯏ ꯌꯣꯜꯂꯤꯁꯤꯕꯨ ꯀꯔꯤꯒꯤꯅꯣ ꯃꯤ? ꯃꯅꯤꯄꯨꯔ ꯄ꯭ꯔꯖꯥꯁꯤ ꯂꯩꯈꯥ ꯇꯥꯔꯦ ꯍꯥꯏꯕ꯫ ꯇꯨꯡꯒꯤ ꯃꯤꯔꯣꯜ ꯑꯉꯥꯡꯁꯤꯡꯁꯤꯅ ꯑꯁꯨꯛ ꯌꯥꯝꯅ ꯑꯋꯥꯕ ꯐꯤꯕꯝ ꯑꯃꯗ ꯊꯝꯃꯝꯕꯁꯤꯕꯨ ꯅꯣꯏꯒꯤ ꯅꯆꯥ ꯅꯁꯨꯅꯦꯅ ꯈꯟꯕ ꯉꯝꯗꯕ꯭ꯔꯥ ꯍꯥꯏꯕ? ꯑꯩꯈꯣꯏ ꯏꯆꯥ ꯃꯌꯥꯝꯁꯦ, ꯑꯩꯈꯣꯏ ꯃꯅꯤꯄꯨꯔ ꯍꯥꯏꯕ ꯏꯃꯥ ꯂꯩꯕꯥꯛꯁꯤꯗ ꯂꯩꯔꯤꯕ ꯏꯆꯥ ꯃꯌꯥꯝꯁꯦ ꯑꯩꯈꯣꯏ ꯀꯔꯝ ꯍꯥꯏꯅ ꯊꯝꯕꯤꯔꯝꯒꯗꯒꯦ ꯍꯥꯏꯕꯁꯤꯕꯨ ꯅꯣꯏꯒꯤ ꯋꯥꯈꯜꯗꯨꯗ, ꯄꯨꯛꯅꯤꯡꯗꯨꯗ ꯆꯤꯡꯁꯤꯟꯕ ꯉꯝꯗꯕ꯭ꯔꯥ ꯍꯥꯏꯕ? ꯍꯧꯖꯤꯛ ꯏꯆꯥ ꯃꯌꯥꯝꯁꯦ ꯀꯛꯉꯥꯎꯅꯔꯦ꯫ ꯀꯔꯤ ꯇꯧꯗꯧꯔꯤ? ꯆꯍꯤ 20ꯗꯒꯤ 30, 30ꯗꯒꯤ 40 ꯁꯨꯖꯜꯂꯛꯑꯦ꯫ ꯉꯁꯤ ꯂꯩꯕꯥꯛꯁꯤꯗꯩꯁꯤꯗ ꯑꯩꯈꯣꯏ ꯅꯣꯏꯅ ꯁꯨꯒꯤ ꯑꯃꯨꯛ ꯍꯧꯖꯤꯛ ꯄꯔꯜꯂꯣꯏꯗ ꯑꯃꯨꯛ ꯀꯨꯀꯤ ꯑꯃ ꯐꯠꯈꯤꯗ꯭ꯔꯕ ꯃꯤꯅꯝꯕꯗ ꯉꯥꯡꯗꯅ ꯃꯄꯨꯟꯁꯤꯗ ꯂꯩꯔꯛꯑꯕ ꯑꯁꯤꯒꯨꯝꯕ ꯖꯤꯕꯁꯤꯡ ꯑꯁꯤꯗ ꯑꯃꯨꯛꯁꯨ ꯑꯃꯨꯛ ꯑꯦꯛꯁꯇꯦꯟ ꯇꯧꯕꯁꯦ ꯅꯣꯏ ꯇꯨꯃꯤꯟꯅ ꯂꯩꯔꯦ꯫ ꯑꯩ BJPꯗ ꯚꯣꯠ ꯀꯥꯏ, ꯑꯩ MLA ꯑꯃꯅꯤ ꯍꯥꯏꯔꯒꯁꯨ ꯑꯩ ꯏꯊꯟꯗ ꯑꯣꯏꯁꯨ ꯑꯩꯗꯤ ꯆꯣꯡꯊꯣꯛꯀꯅꯤ ꯍꯥꯏꯕ꯫ ꯑꯩ ꯑꯣꯏꯔꯝꯃꯗꯤ, ꯑꯦ, ꯚꯥꯔꯠ ꯁꯔꯀꯥꯔ ꯅꯣꯏꯅ ꯇꯧꯔꯤꯁꯤ ꯀꯩꯗꯧꯕꯩꯅꯣ? 29 ꯐꯦꯕ꯭ꯔꯨꯋꯥꯔꯤꯗ ꯀꯦꯕꯤꯅꯦꯠ ꯗꯤꯁꯤꯖꯟ ꯂꯧꯗꯅ ꯑꯩꯈꯣꯏ ꯁꯨꯃꯥꯏꯅ ꯇꯧꯈ꯭ꯔꯕꯅꯤ꯫ ꯑꯗꯨ ꯀꯔꯤꯒꯤꯅꯣ ꯅꯣꯏꯅ ꯑꯃꯨꯛ ꯁꯨꯃꯥꯏꯅ ꯇꯧꯔꯤꯁꯦ? ꯁꯦ, ꯅꯣꯏ MLA ꯑꯃ ꯍꯦꯛꯇ ꯍꯥꯠꯄ ꯌꯥꯕ ꯅꯠꯇꯦ, ꯃꯣꯏꯅ ꯑꯗꯨ ꯍꯥꯏꯌꯦꯅ꯫ ꯑꯗꯨ ꯍꯥꯏꯕꯒꯤ ꯊꯧꯅꯥ ꯂꯩꯕꯤꯗ꯭ꯔꯤꯗꯣ ꯀꯔꯤꯒꯤꯅꯣ ꯍꯥꯏꯕ? ꯏꯃꯥ ꯂꯩꯕꯥꯛꯄꯨ ꯑꯁꯨꯛ ꯌꯥꯝ ꯅꯨꯡꯁꯤꯕꯤꯗ꯭ꯔꯤꯁꯤ ꯀꯔꯤꯒꯤꯅꯣꯕ? ꯃꯅꯤꯄꯨꯔ ꯃꯤꯌꯥꯝꯕꯨ ꯑꯁꯨꯛ ꯌꯥꯝ ꯅꯨꯡꯁꯤꯕꯤꯗ꯭ꯔꯤꯁꯤ ꯅꯣꯏ ꯀꯔꯤꯒꯤꯅꯣ ꯍꯥꯏꯕ? ꯉꯁꯤ ꯃꯅꯤꯄꯨꯔꯁꯤ ꯂꯣꯏꯔꯦꯗꯅ ꯅꯣꯏ ꯅꯈꯨꯠꯇ꯫ ꯑꯩꯈꯣꯏ ꯀꯪꯒ꯭ꯔꯦꯁ ꯈꯪꯗꯦ, BJP ꯈꯪꯗꯦ, ꯆꯞ ꯃꯥꯟꯅꯩ ꯅꯣꯏ꯫ ꯀꯪꯒ꯭ꯔꯦꯁ ꯌꯥꯎꯔꯝꯕ ꯉꯥꯛꯇ ꯅꯠꯇ꯭ꯔꯣ ꯍꯧꯖꯤꯛ BJP ꯂꯩꯗꯣ? BJP ꯌꯥꯎꯔꯝꯕ ꯉꯥꯛꯇ ꯀꯪꯒ꯭ꯔꯦꯁꯇ ꯂꯩꯁꯦ꯫ ꯅꯣꯏ ꯁꯤ ꯆꯣꯡꯊꯣꯛꯀ ꯆꯣꯡꯁꯤꯟꯒ, ꯆꯣꯡꯊꯣꯛꯀ ꯆꯣꯡꯁꯤꯟꯒ ꯏꯀꯥꯏꯕꯁꯨ ꯈꯪꯕ ꯑꯝꯇ ꯅꯠꯇꯦ ꯃꯤ꯫ ꯑꯩꯈꯣꯏꯅ ꯅꯣꯏꯒꯤꯗꯃꯛꯇ ꯏꯀꯥꯏꯖꯩ ꯍꯥꯏꯕ꯫ ꯑꯇꯣꯞꯄ ꯁ꯭ꯇꯦꯠꯇ ꯅꯣꯏ ꯑꯩꯈꯣꯏꯗ ꯇꯧꯔꯤ ꯁꯨꯃꯥꯏꯅ ꯇꯧꯕ꯭ꯔꯣ? ꯃꯔꯝ ꯑꯗꯨꯅ ꯑꯩꯅ ꯅꯨꯡꯁꯤꯖꯔꯕ ꯑꯩꯒꯤ ꯄ꯭ꯔꯖꯥ ꯃꯤꯌꯥꯝꯗ ꯑꯩꯅ ꯍꯥꯏꯖꯅꯤꯡꯕꯗꯤ, ꯑꯩꯈꯣꯏ ꯑꯁꯦ ꯑꯁꯨꯛ ꯌꯥꯝꯅ ꯇꯥꯊꯤ ꯇꯥꯑꯣꯏꯅ ꯄꯥꯔꯇꯤ, ꯃꯄꯥꯟ ꯂꯝꯒꯤ ꯄꯥꯔꯇꯤ, ꯅꯟ ꯂꯣꯀꯦꯜ ꯁꯤꯒꯤ ꯄꯥꯔꯇꯤ, ꯃꯌꯥꯡ ꯄꯥꯔꯇꯤ ꯍꯥꯏꯔꯒꯦ ꯃꯌꯦꯛ ꯁꯦꯡꯅ, ꯃꯁꯤꯅ ꯑꯩꯈꯣꯏ ꯃꯅꯤꯄꯨꯔꯁꯦ 1949ꯒꯤ 16 ꯑꯣꯛꯇꯣꯕꯔꯗꯒꯤ ꯋꯥꯍꯜꯂꯛꯄꯅ ꯉꯁꯤ ꯐꯥꯎꯕ ꯋꯥꯍꯜꯂꯕꯅꯤ꯫ ꯑꯩꯈꯣꯏ ꯀꯪꯒ꯭ꯔꯦꯁꯅ ꯄꯥꯜꯂꯦ ꯅꯨꯡꯉꯥꯏꯇꯦ, BJPꯅ ꯄꯥꯜꯂꯦ ꯅꯨꯡꯉꯥꯏꯇꯦ, ꯑꯋꯥꯕꯒꯤ ꯁꯔꯨꯛꯇ ꯑꯣꯏ꯫ ꯃꯔꯝ ꯑꯗꯨꯅ ꯍꯧꯖꯤꯛꯇꯤ ꯑꯩꯈꯣꯏ ꯏꯁꯥꯒꯤ ꯂꯣꯀꯦꯜ ꯄꯥꯔꯇꯤ ꯑꯃ ꯁꯦꯝꯃꯒ ꯂꯨꯆꯤꯡꯕ ꯑꯃꯈꯛ ꯗꯔꯀꯥꯔ ꯑꯣꯏ꯫ ꯏꯃꯥ ꯂꯩꯕꯥꯛꯄꯨ ꯅꯨꯡꯁꯤꯕ, ꯏꯃꯥ ꯂꯩꯕꯥꯛꯀꯤꯗꯃꯛꯇ ꯀꯠꯊꯣꯛꯄ ꯉꯝꯕ, ꯏꯃꯥ ꯂꯩꯕꯥꯛꯀꯤꯗꯃꯛꯇ ꯁꯦꯕꯥ ꯐꯖꯅ ꯇꯧꯕ, ꯃꯅꯤꯄꯨꯔ ꯃꯤꯌꯥꯝꯕꯨ ꯊꯃꯣꯏ ꯁꯦꯡꯅ ꯅꯨꯡꯁꯤꯕ ꯃꯤ ꯑꯃꯈꯛ ꯊꯤꯃꯤꯟꯅꯔꯒ ꯑꯩꯈꯣꯏ ꯂꯩꯕꯥꯛꯁꯤ ꯑꯃꯨꯛꯇꯪꯗꯤ ꯀꯜꯍꯧꯁꯤ꯫ ꯑꯗꯨꯒ ꯉꯁꯤꯒꯤ ꯁꯨꯒꯤ ꯃꯇꯥꯡꯁꯤꯗꯤ ꯊꯃꯣꯏ ꯁꯦꯡꯅ ꯑꯩꯅ ꯑꯃꯨꯛꯀꯁꯨ ꯔꯤꯄꯤꯠ ꯇꯧꯔꯒ ꯄ꯭ꯔꯖꯥ ꯃꯤꯌꯥꯝꯗ ꯍꯥꯏꯖꯔꯤ, 29 ꯐꯦꯕ꯭ꯔꯨꯋꯥꯔꯤ 2024ꯗ ꯑꯩꯈꯣꯏꯒꯤ ꯀꯦꯕꯤꯅꯦꯠ ꯗꯤꯁꯤꯖꯟ ꯂꯧꯗꯅ ꯑꯩꯈꯣꯏ ꯄ꯭ꯔꯖꯥ ꯃꯤꯌꯥꯝꯒ ꯑꯩꯈꯣꯏꯒꯤ ꯂꯩꯔꯤꯕ ꯃꯤꯍꯨꯠꯁꯤꯡꯒ ꯁꯨꯃꯥꯏꯅ ꯊꯣꯛꯈꯤꯕ ꯄꯣꯠ ꯑꯁꯦ ꯃꯁꯤꯗꯒꯤ ꯑꯩꯈꯣꯏ ꯍꯦꯟꯗꯣꯛꯄ ꯁꯨꯡꯉꯝ ꯉꯝꯃꯣꯏ꯫ ꯅꯣꯏꯅ ꯄꯤꯔꯤꯕꯁꯦ ꯑꯩꯈꯣꯏꯅ ꯌꯥꯕ ꯁꯨꯡꯉꯝ ꯉꯝꯃꯣꯏ ꯍꯥꯏꯕ ꯈꯣꯜꯂꯥꯎ ꯑꯃꯈꯛ ꯆꯪꯕ꯭ꯔꯥ ꯍꯥꯏꯕꯁꯦ ꯑꯩ ꯃꯤꯌꯥꯝꯒꯤ ꯃꯐꯝꯗ ꯊꯝꯖꯔꯤ꯫